ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯄꯥꯈꯪ ꯁꯥꯕ ꯇꯨꯅꯥꯟꯕ꯫ ꯋꯥꯔꯤ ꯑꯁꯤꯕꯨ ꯏꯕꯤꯔꯛꯄꯅ ꯏꯆꯟ ꯆꯅꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯈꯨꯜ ꯑꯃꯗ ꯇꯨꯅꯥꯟꯕ ꯀꯧꯕ ꯅꯨꯄꯥ ꯑꯃ ꯂꯩꯔꯝꯃꯤ꯫ ꯇꯨꯅꯥꯟꯕꯒꯤ ꯃꯆꯥ ꯃꯔꯤ ꯂꯩꯔꯦ, ꯑꯗꯨꯕꯨ ꯃꯆꯥ ꯂꯩꯔꯕ ꯐꯥꯎꯕꯗ ꯄꯥꯈꯪ ꯁꯥꯗꯨꯅ ꯑꯗꯨꯃꯛ ꯂꯩꯔꯝꯃꯤ꯫ ꯊꯕꯛ ꯁꯨꯅꯤ ꯅꯣꯝꯅꯤ ꯍꯥꯏꯕꯁꯨ ꯑꯃꯠꯇ ꯈꯪꯂꯝꯗꯦ꯫ ꯊꯥꯕꯂꯩꯅ, "ꯍꯣ ꯅꯨꯄꯥ! ꯅꯨꯄꯥ!" ꯀꯔꯤꯅꯣ ꯈꯪꯄ꯭ꯔꯦꯛ ꯍꯦꯛ ꯈꯪꯉꯤꯅꯦ ꯃꯁꯤ ꯅꯨꯄꯤꯁꯤꯕꯣ꯫ ꯉꯥꯎꯔꯕ꯭ꯔꯥ ꯀꯩꯅꯣ ꯈꯪꯗꯦꯅꯦ꯫ "ꯍꯣ ꯉꯥꯎꯔꯦ, ꯉꯥꯎꯔꯦ꯫ ꯉꯁꯥꯏ ꯅꯣꯡꯉꯥꯟꯕꯗꯒꯤ ꯏꯔꯨ ꯂꯨꯖꯅꯤ ꯍꯥꯏꯗꯅ ꯄꯨꯈ꯭ꯔꯤ ꯃꯄꯥꯜꯁꯤꯗ ꯐꯝꯂꯤꯁꯤꯕꯨ ꯀꯌꯥꯝꯗꯤ ꯀꯨꯏꯔꯒꯦ? ꯍꯥ? ꯅꯆꯥꯁꯤꯅ ꯁꯤꯗꯧꯕ ꯃꯈꯩ ꯀꯞꯂꯤꯕꯁꯦ ꯀꯩꯗꯧꯔꯒꯦꯗꯁꯨ ꯌꯦꯡꯉꯨ꯫ ꯑꯗꯨꯗꯤ ꯅꯠꯇꯦ꯫ ꯅꯪꯕꯨ ꯀꯔꯤ ꯃꯣꯟꯗ꯭ꯔꯪꯗ ꯇꯥꯎꯔꯤꯅꯣꯕ?" "ꯑꯁ, ꯅꯨꯄꯤ, ꯂꯨꯗꯣꯏꯅꯤ ꯀꯩꯗꯧꯔꯒꯦ? ꯏꯪꯃꯟꯗꯅ ꯅꯨꯡꯁꯥꯁꯦ ꯉꯥꯏꯍꯥꯛ ꯌꯥꯏꯕꯒꯤ ꯋꯥꯅꯤ꯫" "ꯍꯣ ꯏꯕꯨꯡꯉꯣ, ꯅꯅꯒꯜ ꯑꯗꯨꯕꯨ ꯅꯨꯡꯁꯥ ꯌꯥꯏꯃꯟꯗꯅ ꯆꯦꯛꯈꯥꯏꯗ꯭ꯔꯤꯕ꯭ꯔꯣ? ꯍꯧꯖꯤꯛ ꯐꯥꯎꯕ ꯌꯦꯡꯅꯤꯡꯗꯕꯅ ꯅꯥꯔꯦ꯫ ꯆꯠꯂꯣ, ꯆꯠꯂꯣ, ꯁ꯭ꯋꯥꯏꯗ ꯉꯥꯡꯕꯒꯤ ꯁꯔꯨꯛꯄꯨꯗꯤꯅꯦ, ꯑꯥꯗ ꯑꯉꯥꯡ ꯀꯞꯄꯤꯁꯦ ꯑꯝꯇ ꯊꯦꯝꯃꯨꯆꯣ ꯆꯠꯂꯣ꯫ ꯇꯥꯅꯤꯡꯗꯕꯅ ꯌꯥꯗ꯭ꯔꯦ ꯑꯩ꯫" "ꯅꯆꯥ ꯅꯠꯇ꯭ꯔꯣ? ꯍꯥ? ꯅꯪꯗꯤ ꯊꯦꯝꯕ ꯌꯥꯗꯕ꯭ꯔꯥꯕ? ꯑꯩꯗ ꯁꯨꯝ ꯉꯥꯏꯔꯒ ꯂꯩꯗꯨꯕꯨ꯫ ꯇꯥꯎꯑꯣ, ꯑꯩꯁꯨ ꯊꯦꯝꯃꯣꯏ꯫ ꯀꯞꯅꯤꯡꯕ ꯃꯈꯩ ꯀꯞꯁꯅꯨ꯫" ꯄꯦꯜꯂꯦꯍꯦ ꯑꯩꯗꯤ, ꯃꯁꯤ ꯅꯨꯄꯤꯁꯤꯗꯤꯕ꯫ ꯉꯥꯡꯅꯕ ꯁꯨꯛꯌꯥ ꯍꯦꯛ ꯌꯥꯗꯦ꯫ ꯀꯔꯤꯅꯣ ꯈꯪꯗꯦ꯫ ꯑꯩꯅ ꯁꯨꯝ ꯁꯥꯎꯔꯛꯇꯅꯅꯦ, ꯅꯨꯄꯤꯒ ꯂꯣꯏꯅ ꯄꯥꯛ ꯄꯥꯛ ꯇꯧꯔꯛꯀꯅꯤꯀꯣ꯫ "ꯀꯔꯤ? ꯅꯪ ꯀꯩꯗꯧꯗꯣꯏꯕ? ꯍꯥ? ꯐꯨꯔꯣꯅꯦ, ꯐꯨꯔꯣꯅꯦ꯫ ꯁꯦ, ꯐꯨꯔꯣ!" "ꯐꯨꯔꯣꯏ, ꯁꯨꯛꯐꯨ ꯐꯨꯔꯣꯏ꯫ ꯅꯪꯕꯨ ꯑꯩꯅ ꯐꯨꯍꯜꯂꯒ ꯅꯄꯥꯝꯗꯒꯤ ꯅꯕꯨꯡ ꯁꯪꯒꯨ ꯑꯃꯨꯛ ꯄꯨꯔꯛꯑꯒ ꯑꯩꯕꯨ ꯑꯃꯨꯛ ꯐꯨꯍꯟꯒꯦ ꯍꯥꯏꯔꯣ?" "ꯏꯁ, ꯅꯪꯉꯣꯟꯗ ꯐꯨꯕꯕꯨꯗꯤ ꯀꯤꯔꯤꯕ, ꯍꯥ? ꯍꯟꯗꯛꯀ ꯑꯩꯅꯅꯦ, ꯏꯕꯨꯡ ꯏꯄ꯭ꯋꯥꯁꯤꯡ ꯀꯧꯔꯒ ꯐꯨꯍꯟꯕꯗꯗꯤꯅꯦ, ꯅꯪ ꯅꯃꯤꯠꯇꯣ ꯀꯣꯊꯣꯛꯍꯟꯗꯣꯏꯅꯦ ꯑꯩꯅ꯫" "ꯑꯦ, ꯑꯗꯨꯗꯤ ꯅꯪ ꯃꯤꯇꯥꯡꯕꯒꯤ ꯅꯨꯄꯤ ꯑꯣꯏꯕ ꯇꯥꯔꯦꯅꯦ, ꯍꯥ? ꯃꯤꯇꯥꯡꯕꯒꯤ ꯅꯨꯄꯤ ꯑꯣꯏꯕ ꯌꯥꯝ ꯄꯥꯝꯕꯩ ꯋꯥꯅꯦꯕ?" "ꯑꯣꯏꯔꯣꯏ꯫ ꯀꯔꯤꯒꯤ ꯑꯩꯅ ꯃꯤꯇꯥꯡꯕꯒꯤ ꯅꯨꯄꯤ ꯑꯣꯏꯗꯣꯏꯕ? ꯌꯨꯝ ꯄꯥꯟꯊꯣꯛꯑꯒ ꯅꯆꯥ ꯃꯌꯥꯝꯁꯦ ꯃꯤꯇꯥꯡꯕ ꯅꯪꯒ ꯁꯦꯟꯅꯍꯜꯂꯒ ꯊꯝꯃꯝꯗꯣꯏꯕ?" ꯂꯩꯃꯅ, "ꯍꯥꯏ, ꯅꯈꯣꯏ ꯑꯅꯤꯕꯨ ꯑꯃꯨꯛ ꯈꯠꯅꯗꯨꯅ ꯂꯩꯔꯕ꯭ꯔꯣ? ꯅꯆꯥ ꯀꯞꯂꯤꯕꯁꯦ ꯑꯩꯅ ꯊꯦꯝꯕ ꯌꯥꯗꯦꯅꯦꯍꯦ, ꯅꯪ ꯑꯝꯇ ꯊꯦꯝꯃꯨ ꯂꯥꯎꯅꯦ꯫" "ꯇꯥꯔꯤ ꯏꯃꯥ, ꯅꯆꯥꯅꯨꯄꯥꯁꯦ ꯉꯁꯥꯏ ꯑꯌꯨꯛ ꯌꯦꯟꯗꯥ ꯑꯉꯟꯕꯗꯒꯤ ꯄꯨꯈ꯭ꯔꯤ ꯃꯄꯥꯜꯁꯤꯗ ꯐꯝꯗꯨꯅ ꯍꯧꯖꯤꯛ ꯐꯥꯎꯕ ꯐꯝꯂꯤꯕꯅꯤ꯫ ꯑꯗꯨꯒꯤ ꯉꯥꯡꯉꯝꯃꯤꯅꯦ ꯏꯃꯥ, ꯏꯃꯥꯅ ꯑꯝꯇ ꯄꯨꯈ꯭ꯔꯤꯁꯤꯗ ꯅꯝꯁꯤꯟꯕꯤꯔꯝꯃꯨ꯫" ꯑꯦ, ꯀꯌꯥꯗꯅꯣ ꯌꯦꯡꯉꯨꯅꯦ ꯃꯁꯤ ꯅꯨꯄꯤꯁꯦ꯫ ꯃꯄꯨꯔꯣꯏꯕ ꯑꯩꯉꯣꯟꯗꯕꯨ ꯃꯥꯅ ꯑꯁꯨꯝꯅ ꯍꯥꯏꯔꯤꯁꯤꯕꯨ ꯌꯥꯕ꯭ꯔꯕ? "ꯍꯩ, ꯇꯨꯅꯥꯟꯕ, ꯅꯪ ꯁꯤꯕꯨ ꯀꯔꯝꯅ ꯉꯥꯡꯅꯔꯁꯤꯒꯦꯅꯦ ꯍꯥ? ꯅꯆꯥꯅ ꯃꯔꯣꯜ ꯑꯃ ꯌꯥꯝꯅ ꯄꯣꯛꯂꯤꯕ, ꯊꯕꯛꯅ ꯃꯔꯣꯜ ꯑꯃ ꯁꯨꯅꯤꯡꯗ꯭ꯔꯤꯕ꯫ ꯅꯨꯄꯤ ꯊꯤꯔꯒ ꯈꯔ ꯐꯒꯗ꯭ꯔꯥ ꯈꯜꯂꯒ ꯅꯪꯗꯤ ꯅꯨꯄꯤ ꯊꯤꯔꯒꯅ ꯍꯦꯟꯅ ꯍꯦꯟꯖꯤꯜꯂꯦꯅꯦ ꯍꯥ?" "ꯏꯃꯥ, ꯑꯩ ꯀꯩꯗꯧ ꯍꯥꯏꯅꯣ? ꯍꯥ? ꯀꯩꯅꯣꯕ ꯏꯃꯥꯒ ꯊꯥꯕꯂꯩꯒꯅ ꯑꯁꯨꯛ ꯌꯥꯝ ꯉꯥꯡꯅꯤꯡꯂꯤꯁꯤꯕꯣ?" "ꯉꯥꯡꯗ꯭ꯔꯗꯤ ꯀꯩꯅꯣ, ꯍꯥ? ꯊꯕꯛ ꯁꯨꯋꯣ, ꯊꯕꯛ ꯁꯨꯅꯤ ꯈꯪꯉꯣ꯫ ꯅꯪꯁꯦ ꯅꯇꯨ ꯊꯤꯔꯕꯅꯤ꯫ ꯅꯃꯥꯟꯅꯕ ꯑꯁꯤꯅ ꯆꯠꯂꯤꯕ ꯇꯥꯜꯂꯤꯕ ꯃꯌꯥꯝ ꯑꯁꯤ ꯅꯃꯤꯠꯇꯨ ꯎꯗ꯭ꯔꯣ?" ꯊꯕꯛ ꯁꯨꯕꯕꯨ ꯌꯥꯝ ꯅꯨꯡꯉꯥꯏꯕ ꯊꯕꯛꯀꯤ ꯃꯑꯣꯡꯗ ꯏꯃꯥꯁꯤꯗꯤꯕ꯫ ꯑꯦ, ꯀꯌꯥꯗꯅꯣ ꯌꯦꯡꯉꯨꯅꯦ ꯃꯁꯤꯕꯣ? ꯉꯥꯎꯔꯕ꯭ꯔꯣ ꯇꯧꯔꯤꯁꯤꯕꯣ? ꯍꯣ, ꯏꯃꯥꯒꯤ ꯇꯨꯅꯥꯟꯕ, ꯅꯪꯁꯦ ꯇꯣꯅꯥꯟꯕ ꯑꯣꯏꯅ ꯍꯦꯛ ꯀꯧꯔꯝꯃꯒ ꯐꯒꯗꯕꯅꯤ꯫ ꯑꯁꯦꯡꯕ ꯏꯃꯥ, ꯑꯩꯒꯤ ꯇꯨꯅꯥꯟꯕ ꯍꯥꯏꯕ ꯃꯤꯡꯁꯦ ꯄꯥꯝꯁꯨ ꯄꯥꯝꯖꯈꯤꯗ꯭ꯔꯦ꯫ ꯀꯅꯥꯅꯕꯨ ꯊꯣꯟꯕꯤꯔꯝꯃꯤꯅꯣ ꯈꯪꯗꯦ꯫ ꯍꯩ, ꯀꯥꯟꯅꯗꯕꯗ ꯋꯥꯊꯤ ꯋꯥꯔꯦꯝ ꯉꯥꯡꯕ ꯄꯥꯝꯃꯒ ꯂꯩꯒꯅꯨ꯫ ꯅꯇꯨꯁꯤꯅ ꯁꯨꯔꯤꯕ ꯊꯕꯛ ꯃꯌꯥꯝꯁꯤꯕꯨ ꯅꯪꯕꯨ ꯀꯩꯝꯇ ꯈꯪꯗꯕ꯭ꯔꯕ ꯍꯥ? ꯍꯣ ꯏꯃꯥ, ꯑꯁꯤꯗꯕꯨ ꯁꯨꯖꯒꯦꯅ ꯃꯌꯨꯝ ꯄꯥꯜꯂꯛꯏ ꯅꯠꯇ꯭ꯔꯣ? ꯑꯗꯨꯅ ꯑꯗꯨꯝ ꯁꯨꯖꯖꯅꯤ꯫ ꯑꯗꯨꯗꯤ ꯅꯪꯗꯤ ꯐꯝꯖꯥ ꯆꯥꯒꯦ ꯍꯥꯏꯗꯅ ꯅꯇꯨ ꯊꯤꯔꯤꯔꯣ ꯍꯥ? ꯀꯇꯟ ꯆꯨꯕ ꯁꯨꯅꯤꯡꯗꯕ, ꯊꯕꯛꯅ ꯃꯔꯣꯜ ꯑꯃ ꯁꯨꯅꯤꯡꯗ꯭ꯔꯤꯕ, ꯅꯁꯥ ꯅꯥꯟꯕꯅ ꯄꯥꯝꯂꯤꯕ ꯁꯛꯇꯥ ꯑꯁꯤꯒ꯫ ꯅꯥꯜꯂꯤꯁꯦ ꯐꯠꯇ꯭ꯔꯣ ꯏꯃꯥ? ꯃꯣꯠꯄꯕꯨ ꯃꯤ ꯀꯅꯥꯅ ꯎꯁꯤꯠꯀꯦ? ꯃꯤꯅ ꯏꯖꯠ ꯂꯩꯅ ꯈꯟꯅꯅꯕꯅꯦ ꯑꯩꯅ ꯅꯥꯜꯂꯤꯕꯁꯦ꯫ ꯑꯍꯥꯌꯣ, ꯁꯦꯜ ꯄꯥꯏꯗꯕ ꯅꯨꯄꯥ, ꯁꯦꯜ ꯊꯣꯛꯇꯕ ꯅꯨꯄꯥꯁꯤꯗꯤ ꯀꯅꯥꯅ ꯎꯁꯤꯠꯀꯦ, ꯍꯥ? ꯃꯤꯉꯣꯟꯗꯒꯤ ꯅꯤꯔꯒ ꯆꯥꯕ, ꯅꯨꯄꯤꯅ ꯁꯨꯔꯒ ꯊꯥꯛꯄ, ꯀꯇꯟ ꯆꯨꯕ ꯅꯨꯄꯥꯕꯨ ꯀꯅꯥꯅ ꯎꯁꯤꯠꯀꯦ? ꯑꯁ, ꯌꯥꯔꯦꯗ, ꯏꯔꯨꯁꯦ ꯑꯝꯇ ꯅꯦꯅꯥ ꯇꯥꯅ ꯂꯨꯖꯒꯦ, ꯌꯥꯝ ꯉꯥꯡꯒꯅꯨꯕ꯫ ꯅꯨꯡꯊꯤꯜꯒꯤ ꯃꯇꯝꯗꯅꯤ꯫ ꯇꯨꯅꯥꯟꯕꯗꯨ ꯄꯥꯈꯪ ꯁꯥꯗꯨꯅ ꯃꯁꯥ ꯑꯗꯨ ꯇꯞ ꯇꯥꯕ ꯃꯈꯩ ꯅꯥꯟꯅ ꯊꯣꯔꯛꯂꯝꯃꯤ꯫ ꯊꯥꯕꯂꯩꯅ, "ꯀꯗꯥꯏꯗ ꯑꯃꯨꯛ ꯆꯠꯇꯧꯔꯦ? ꯅꯁꯥꯒ ꯑꯗꯨꯛ ꯌꯥꯝꯅ ꯅꯥꯟꯅ ꯊꯣꯛꯂꯛꯏꯕꯗꯨꯅ, ꯍꯥ? ꯀꯥꯏ ꯆꯠꯇꯣꯏꯅꯣꯕ?" "ꯑꯁ, ꯊꯕꯛ ꯑꯃꯠꯇ ꯆꯠꯀꯦ ꯇꯧꯕꯁꯤꯗ ꯑꯃꯨꯛ ꯍꯧꯔꯛꯑꯕ꯭ꯔꯥ ꯅꯪꯒꯤ ꯍꯧꯅꯕꯤꯗꯣ? ꯆꯠꯂꯣ ꯑꯝꯇ, ꯁ꯭ꯋꯥꯏꯗ ꯌꯥꯝ ꯉꯥꯡꯀꯅꯨ꯫" "ꯉꯥꯡꯗ꯭ꯔꯗꯤ ꯀꯩꯅꯣ, ꯍꯥ? ꯆꯥꯛ ꯕꯣꯔꯥ ꯑꯃ ꯆꯥꯊꯣꯛꯑꯒ, ꯇꯨꯝꯕ ꯌꯥꯕ ꯇꯨꯝꯃꯒ ꯑꯃꯨꯛ ꯍꯧꯒꯠꯂꯛꯑꯒ ꯀꯣꯏꯕ ꯆꯠꯅꯤꯁꯤꯕꯨ? ꯅꯠꯇꯦ, ꯅꯪ ꯈꯜꯂꯤꯁꯦ ꯀꯩꯅꯣ ꯍꯥꯏꯕꯅꯤꯗ꯫" "ꯑꯦ, ꯑꯩ ꯀꯥꯏꯗ ꯀꯣꯏꯕ ꯆꯠꯅꯤ ꯍꯥꯏꯈ꯭ꯔꯒꯦ, ꯍꯥ? ꯑꯩꯅ ꯆꯠꯇꯣꯏꯁꯦ ꯊꯕꯛꯅꯤ꯫" "ꯅꯆꯤꯟꯗꯣ ꯊꯤꯅꯨ, ꯅꯨꯄꯥ꯫ ꯑꯩ ꯂꯣꯏ ꯈꯪꯖꯥꯅꯤ꯫ ꯍꯥꯏꯔꯣꯏꯅ ꯍꯥꯏꯗꯕꯅꯤꯀꯣ꯫ ꯁꯨꯝ ꯁꯨꯝ ꯍꯦꯟꯖꯤꯜꯂꯛꯑꯗꯤꯅꯦ, ꯑꯩꯕꯨ ꯐꯠꯇꯦ ꯍꯥꯏꯒꯅꯨ꯫" "ꯊꯥꯕꯂꯩ, ꯅꯪꯁꯦ ꯅꯃꯤꯡꯗꯨꯒ ꯏꯁꯧꯗꯨꯒ ꯑꯣꯟꯊꯣꯛꯅꯁꯨ ꯆꯥꯟꯅꯈꯤꯗ꯭ꯔꯦꯗꯀꯣ꯫ ꯅꯃꯤꯡꯅ ꯃꯔꯣꯜ ꯑꯃ ꯏꯪꯂꯤꯕ, ꯊꯥꯕꯂꯩ ꯀꯥꯏꯅ꯫ ꯏꯁꯧꯗꯤꯅꯦ, ꯃꯩꯕꯨꯟꯅꯤ ꯀꯥꯝꯃꯤꯁꯦ꯫" "ꯍꯣ, ꯁꯣꯝꯗ ꯐꯕꯤꯌꯣ꯫ ꯅꯨꯄꯥ ꯑꯃ ꯑꯣꯏꯕꯒꯤ ꯇꯧꯐꯝ ꯊꯣꯛꯄꯁꯤꯡ ꯑꯗꯨ ꯂꯣꯏꯅ ꯇꯧꯕꯤꯌꯣ꯫ ꯃꯗꯨꯗꯕꯨ ꯀꯅꯥꯒꯤ ꯅꯨꯄꯤꯅ ꯏꯁꯧ ꯂꯥꯡꯒꯗꯧꯔꯤꯒꯦ, ꯍꯥ? ꯑꯁ, ꯊꯕꯛ ꯑꯝꯇ ꯆꯠꯊꯣꯛꯑꯝꯗꯥꯏꯁꯤꯗꯅꯦ, ꯃꯥꯡꯒꯣꯜꯒ ꯑꯣꯏꯒꯗꯕ ꯃꯥꯟꯗꯦꯗ꯫" ꯑꯁꯤ ꯍꯥꯏꯗꯨꯅ ꯇꯨꯅꯥꯟꯕꯗꯣ ꯃꯥꯒꯤ ꯅꯨꯄꯤꯅ ꯉꯥꯡꯂꯤꯕ ꯋꯥꯗꯣ ꯇꯥꯗ ꯆꯠꯈꯤꯔꯝꯃꯤ꯫ ꯇꯨꯅꯥꯟꯕꯅ ꯆꯠꯂꯤꯕꯁꯤ ꯊꯪꯅꯕ ꯈꯨꯜꯗ ꯂꯩꯕ ꯃꯥꯒ ꯅꯧꯅ ꯈꯪꯅꯕꯤ ꯁꯅꯥꯇꯣꯝꯕꯤꯒꯤ ꯃꯌꯨꯝꯗ ꯂꯥꯛꯂꯤꯕꯅꯤ꯫ ꯁꯅꯥꯇꯣꯝꯕꯤ ꯃꯃꯥ ꯃꯆꯥ ꯈꯛꯇ ꯂꯩꯕꯅ ꯃꯃꯥ ꯃꯆꯥ ꯋꯥꯔꯤ ꯁꯥꯔꯤ꯫ "ꯏꯃꯥꯒꯤ ꯁꯅꯥꯇꯣꯝꯕꯤ, ꯅꯪꯕꯨ ꯍꯟꯗꯛ ꯃꯔꯛꯁꯦ ꯇꯨꯅꯥꯟꯕꯒ ꯏꯎꯟ ꯎꯅꯗ꯭ꯔꯕꯣ? ꯍꯥ? ꯃꯥꯕꯨ ꯂꯥꯛꯂꯕꯁꯨ ꯌꯨꯝꯗꯒ ꯑꯝꯇ ꯆꯪꯉꯛꯈꯤꯗ꯭ꯔꯦꯅꯦ꯫" ꯁꯅꯥꯇꯣꯝꯕꯤꯅ, "ꯏꯃꯥ, ꯀꯗꯥꯏꯗꯒꯤ ꯂꯥꯛꯇꯕꯅꯣꯗ? ꯃꯥꯗꯤ ꯑꯩꯉꯣꯟꯗ ꯄꯨꯡꯉꯥꯎ ꯍꯦꯛ ꯉꯥꯎꯔꯕꯅꯤ꯫ ꯉꯁꯤꯁꯨ ꯂꯥꯛꯀꯗꯣꯏ ꯑꯣꯏꯔꯝꯅꯤ꯫" ꯊꯕꯥꯅ, "ꯇꯨꯅꯥꯟꯕꯗꯣ ꯌꯥꯝ ꯐꯒꯗꯕ ꯅꯨꯄꯥ ꯃꯆꯥꯅꯤꯅꯦꯍꯦ꯫ ꯅꯪ ꯃꯥꯕꯨꯅꯦ ꯅꯥꯟꯊꯣꯛꯍꯟꯈꯤꯕ ꯌꯥꯗꯦꯀꯣ꯫ ꯅꯝꯗꯨꯅ ꯐꯥꯅꯅꯕ ꯍꯣꯠꯅꯒꯗꯕꯅꯤ꯫" "ꯏꯃꯥ, ꯑꯩꯉꯣꯟꯗ ꯉꯥꯎꯔꯒ ꯂꯩꯔꯕ ꯅꯨꯄꯥꯗꯨꯕꯨ ꯑꯩꯅ ꯑꯃꯨꯛ ꯐꯥꯈꯤꯗ꯭ꯔꯣ? ꯀꯩꯅꯣ ꯈꯪꯗꯦ, ꯑꯩꯈꯣꯏ ꯃꯥꯁꯤ ꯌꯥꯝ ꯄꯪꯉꯤ꯫" "ꯍꯩ, ꯇꯨꯃꯤꯟ ꯂꯩꯌꯨ, ꯅꯪ ꯀꯔꯤ ꯈꯪꯉꯤ, ꯍꯥ? ꯅꯨꯄꯥ ꯍꯥꯏꯕꯁꯦ ꯑꯔꯦꯞꯄ ꯊꯃꯣꯏ ꯂꯩꯕ ꯅꯠꯇꯦꯅꯦ ꯏꯕꯦꯝꯃ꯫ ꯅꯪꯉꯣꯟꯗꯒꯤ ꯑꯍꯦꯟꯕ ꯑꯃ ꯍꯦꯛ ꯎꯈꯤꯕꯗꯅꯦ, ꯍꯦꯛꯇ ꯉꯥꯎꯈꯤꯒꯗꯧꯔꯤꯕꯅꯤ꯫ ꯃꯗꯨ ꯅꯪ ꯈꯪꯗꯦꯅꯦ꯫" "ꯍꯣꯏꯕ ꯏꯃꯥ, ꯑꯩꯁꯨ ꯈꯪꯉꯤꯄꯣꯠꯅꯤ꯫ ꯑꯩꯅ ꯈꯪꯕꯒꯤ ꯅꯠꯇ꯭ꯔꯣ ꯑꯇꯣꯞꯄ ꯅꯨꯄꯥꯗꯒꯤ ꯁꯦꯜ ꯇꯞ ꯇꯥꯈꯩ ꯂꯧꯊꯣꯛꯑꯒ ꯇꯥ ꯇꯨꯅꯥꯟꯕꯗ ꯊꯥꯗꯔꯤꯕꯁꯦ? ꯃꯥꯗꯣ ꯃꯔꯝ ꯃꯣꯛꯄ ꯈꯛꯀꯤ ꯅꯠꯇꯦꯕ꯫ ꯃꯥꯅ ꯑꯩ ꯄꯥꯛ ꯍꯦꯛꯇ ꯊꯥꯗꯣꯛꯄ ꯉꯝꯗꯅꯕꯅꯦꯕ꯫ ꯍꯩ, ꯆꯠꯂꯣ, ꯐꯠ ꯑꯃꯨꯛ ꯂꯥꯛꯁꯤꯜꯂꯗꯤ ꯐꯔꯛ ꯇꯥꯅꯤ꯫ ꯅꯃꯥꯏ ꯅꯃꯤꯠꯀꯥꯗꯣ ꯈꯔ ꯌꯦꯛꯁꯤꯟ ꯈꯣꯠꯆꯤꯟꯗꯅ ꯇꯧꯔꯨꯆꯣ, ꯆꯠꯂꯣ꯫" "ꯍꯣꯏꯕ ꯏꯃꯥ, ꯑꯩꯕꯨ ꯀꯦꯗ꯭ꯔꯁꯨ ꯑꯗꯨꯝ ꯐꯖꯔꯁꯤꯗ꯫ ꯑꯗꯨꯒꯅꯦ, ꯅꯨꯃꯤꯗꯥꯡ ꯋꯥꯏꯔꯝꯗ ꯂꯥꯛꯄꯗꯣ ꯑꯝꯇ ꯎꯅꯔꯨꯆꯣ, ꯁꯦꯜ ꯈꯔ ꯂꯧꯔꯛꯎ꯫ ꯏꯃꯥꯅ ꯅꯪꯕꯨ ꯊꯦꯝꯂꯒ ꯊꯣꯛꯍꯜꯂꯛꯀꯦ ꯍꯥꯏꯗꯅ ꯍꯥꯏꯔꯝꯃꯕꯅꯤꯀꯣ꯫" ꯍꯩꯈ꯭ꯔꯄꯣꯠꯅꯤ ꯑꯩꯈꯣꯏ ꯃꯥꯁꯤꯁꯨ ꯁꯤꯒꯨꯝꯕꯗꯗꯤ꯫ ꯑꯩꯅꯗꯤ ꯈꯔ ꯀꯨꯏꯅ ꯁꯥꯎꯖꯤꯟꯅꯈꯤꯒꯦ ꯇꯧꯔꯒ꯫ ꯍꯩ, ꯑꯩꯅ ꯍꯩꯕꯒꯤ ꯅꯠꯇ꯭ꯔꯣ ꯅꯪꯅ ꯊꯕꯛ ꯃꯅꯥ ꯑꯝꯇ ꯁꯨꯗꯅ ꯐꯝꯖꯥ ꯆꯥꯔꯒ ꯅꯨꯡꯉꯥꯏꯅ ꯂꯩꯕ ꯐꯪꯖꯔꯤꯕꯗꯣ? ꯅꯠꯇꯦ, ꯅꯪꯅ ꯂꯥꯛꯄꯒ ꯈꯠꯅꯔꯤꯕꯗꯨꯕꯨ ꯀꯔꯤꯒꯤꯅꯣꯕ?" "ꯍꯣ, ꯃꯥꯒꯤ ꯅꯨꯄꯤ ꯑꯍꯜꯒꯤ ꯃꯆꯥꯗꯣ ꯑꯩꯅ ꯅꯨꯡꯁꯤꯗꯦ ꯍꯥꯏꯔꯨꯔꯦ꯫ ꯑꯗꯨꯒꯤ ꯑꯩꯒꯤ ꯉꯛꯁꯝꯁꯦ ꯃꯥꯅ ꯃꯦꯠꯂꯤꯕ ꯑꯗꯨꯒꯤꯅꯤ꯫" "ꯏꯁ, ꯑꯗꯨꯗꯅꯦ ꯑꯩꯅ ꯁꯦꯜ ꯐꯅ ꯄꯥꯏꯔꯕꯁꯨ ꯏꯆꯥꯁꯦ ꯃꯉꯣꯟꯗ ꯁꯨꯛꯂꯩ ꯂꯩꯍꯟꯅꯤꯡꯗ꯭ꯔꯤꯕꯁꯦ꯫ ꯏꯆꯥꯁꯦ ꯃꯔꯤꯔꯛ ꯆꯦꯟꯖꯔꯨꯔꯕꯁꯨ ꯅꯨꯄꯥ ꯑꯃꯠꯇꯒ ꯂꯨꯍꯣꯡꯗ꯭ꯔꯤꯕ ꯂꯩꯁꯥꯕꯤꯅꯤ ꯍꯥꯏꯕꯁꯦ ꯃꯥ ꯈꯪꯗꯦꯅꯦ꯫ ꯍꯦ ꯍꯦ, ꯇꯨꯂꯣꯟꯕ ꯃꯥꯅ꯫" "ꯏꯃꯥ, ꯇꯥ ꯇꯨꯅꯥꯟꯕ ꯂꯥꯛꯈ꯭ꯔꯦ, ꯑꯩ ꯆꯪꯉꯦ꯫" "ꯆꯪꯉꯣ, ꯆꯪꯉꯣ, ꯏꯃꯥꯅ ꯀꯧꯗ꯭ꯔꯤꯕ ꯃꯈꯩ ꯊꯣꯛꯂꯛꯀꯅꯨꯀꯣ꯫" "ꯏꯃꯥ, ꯑꯩ ꯂꯥꯛꯏꯌꯦ, ꯅꯆꯥ ꯈꯨꯔꯨꯝꯖꯔꯤꯌꯦ꯫" "ꯌꯥꯔꯦ, ꯌꯥꯔꯦ, ꯍꯧꯒꯠꯂꯣ, ꯍꯧꯒꯠꯂꯣ꯫ ꯅꯪꯕꯨ ꯁꯤꯗ ꯁꯨꯝ ꯂꯥꯛꯄ꯭ꯔꯣ? ꯀꯥꯏ ꯀꯥꯏ ꯌꯧꯔꯨꯔꯒꯦ?" "ꯏꯃꯥ, ꯑꯩ ꯁꯤꯗ ꯁꯨꯝ ꯁꯅꯥꯇꯣꯝꯕꯤ ꯎꯗꯕ ꯀꯨꯏꯔꯦ ꯍꯥꯏꯗꯅ ꯂꯥꯛꯂꯤꯕꯅꯤ꯫ ꯑꯗꯣ ꯏꯃꯥ, ꯑꯩꯈꯣꯏ ꯁꯅꯥꯇꯣꯝꯕꯤꯕꯨ?" "ꯑꯣ, ꯂꯩꯈꯤꯕꯅꯦ꯫ ꯑꯗꯣ ꯅꯪꯒꯤ ꯊꯕꯛꯅ ꯀꯝꯗꯧꯔꯤꯕ?" "ꯏꯃꯥꯒꯤ ꯁꯅꯥꯇꯣꯝꯕꯤ, ꯊꯣꯔꯣ ꯂꯥꯎꯅꯦ ꯅꯪꯕꯣ, ꯅꯪ ꯇꯥ ꯇꯨꯅꯥꯟꯕ ꯂꯥꯛꯏꯌꯦ꯫" "ꯏꯃꯥ, ꯁꯅꯥꯇꯣꯝꯕꯤꯅ ꯅꯍꯥꯟ ꯄꯤꯔꯛꯄ ꯁꯦꯜꯁꯤꯡ ꯑꯗꯨꯅ ꯉꯥꯅꯨ ꯃꯆꯥ 100 200ꯗꯤ ꯂꯩꯔꯒ ꯑꯩꯒꯤ ꯆꯥꯎꯈ꯭ꯔꯕ ꯉꯥꯌꯣꯛ ꯄꯨꯈ꯭ꯔꯤ ꯑꯗꯨꯗ ꯊꯥꯗꯣꯛꯑꯒ ꯊꯝꯃꯕꯅꯤ꯫" "ꯑꯦ, ꯇꯥ ꯇꯨꯅꯥꯟꯕ, ꯑꯗꯨꯗꯤ ꯉꯥꯅꯨꯗꯣ ꯍꯦꯛ ꯆꯥꯕ ꯌꯥꯕꯒ ꯑꯩꯒꯤ ꯈ꯭ꯋꯥꯏꯗꯒꯤ ꯑꯆꯧꯕ ꯑꯃ ꯂꯩꯔꯒ ꯄꯨꯔꯛꯎꯀꯣ꯫ ꯅꯪꯉꯣꯟꯗ ꯄꯤꯗ꯭ꯔꯗꯤ ꯀꯅꯥꯗ ꯑꯃꯨꯛ ꯄꯤꯗꯣꯏꯅꯣ? ꯑꯗꯣ ꯏꯃꯥ ꯅꯈꯣꯏ ꯑꯅꯤꯅ ꯃꯇꯦꯡ ꯇꯧꯕꯤꯕꯗꯒꯤ ꯑꯩꯅ ꯉꯁꯤ ꯁꯨꯃꯥꯏꯅ ꯍꯧꯗꯣꯛꯅꯕ ꯇꯧꯕ ꯉꯝꯖꯔꯤꯕꯅꯤ꯫" "ꯏꯃꯥꯒꯤ ꯋꯥꯗꯤꯅꯦ, ꯃꯔꯝꯗ ꯃꯨꯛ ꯁꯦꯜꯗ ꯇꯥꯜꯂꯨ꯫ ꯏꯆꯥꯅꯨꯄꯤꯗ ꯂꯨꯅ ꯇꯧ꯫ ꯅꯪꯒꯤ ꯑꯋꯥꯠꯄ ꯄꯨꯝꯕ ꯂꯣꯏꯅ ꯏꯃꯥꯅ ꯍꯦꯛꯇ ꯄꯤꯔꯛꯂꯗꯕꯅꯤ꯫" "ꯍꯣꯏ, ꯏꯃꯥ꯫ ꯑꯗꯣ ꯇꯥ ꯇꯨꯅꯥꯟꯕ, ꯅꯪꯁꯦ ꯉꯁꯤꯗꯤ ꯅꯁꯥꯒꯁꯦ ꯁꯤꯠ ꯅꯥꯜꯂꯒ ꯌꯥꯝ ꯐꯖꯩꯉꯣ꯫ ꯑꯩꯗꯤ ꯇꯥ ꯇꯨꯅꯥꯟꯕ ꯎꯕꯗ ꯄꯨꯡꯉꯥꯎ ꯍꯦꯛ ꯉꯥꯎꯔꯦꯗ꯫" "ꯍꯩꯃꯥ, ꯑꯩ ꯂꯩꯅꯤ ꯅꯣꯏꯕꯣ꯫ ꯀꯔꯤꯅꯣ ꯈꯪꯗ꯭ꯔꯦꯗ, ꯑꯩꯒꯤ ꯏꯆꯥꯅꯨꯄꯤꯁꯤꯅ ꯃꯃꯥꯏ ꯊꯥꯈꯤꯕꯁꯤꯅ꯫" "ꯑꯁ, ꯏꯃꯥꯕꯨ ꯀꯩꯗꯧꯒꯦ? ꯑꯇꯣꯞꯄ ꯃꯤꯁꯨ ꯅꯠꯇꯕꯁꯤꯕꯨ꯫ ꯅꯠꯇ꯭ꯔꯅꯦ ꯇꯥ ꯇꯨꯅꯥꯟꯕ?" "ꯉꯁꯤ ꯅꯨꯃꯤꯗꯥꯡꯗꯣ ꯑꯩꯈꯣꯏꯗ ꯆꯥꯛ ꯆꯥꯔꯒ ꯍꯟꯈ꯭ꯔꯣꯀꯣ꯫" ꯑꯁ, ꯉꯁꯤꯗꯤ ꯅꯨꯄꯥ ꯏꯖꯠ ꯂꯣꯏꯔꯦꯗꯅ꯫ ꯐꯨꯔꯤꯠꯈꯥꯎꯁꯤꯗ ꯉꯥ ꯂꯩꯅꯕ ꯁꯦꯜ ꯁꯤꯀꯤ ꯑꯃꯠꯇꯁꯨ ꯌꯥꯎꯗꯦ꯫ ꯀꯃꯥꯏ ꯈꯨꯝꯗꯣꯏꯅꯣ ꯑꯩꯗꯤ? "ꯀꯩꯅꯣ ꯇꯨꯃꯤꯟ ꯂꯩꯔꯤꯗꯨꯕꯣ? ꯆꯥꯛ ꯆꯥꯈ꯭ꯔꯣ ꯍꯥꯏꯕ ꯀꯣ꯫" "ꯁꯅꯥꯇꯣꯝꯕꯤ, ꯑꯩꯁꯦ ꯅꯣꯡꯃ ꯑꯃ ꯑꯣꯏꯅ ꯐꯖꯅ ꯆꯥꯔꯒꯦ꯫" "ꯌꯥꯔꯣꯏ, ꯌꯥꯔꯣꯏ, ꯆꯥꯗꯕ ꯁꯨꯛꯌꯥ ꯌꯥꯔꯣꯏ꯫ ꯑꯩꯅ ꯅꯣꯡꯃꯈꯛ ꯍꯥꯏꯕꯁꯤꯗ ꯌꯥꯔꯣꯕ?" "ꯇꯨꯅꯥꯟꯕ, ꯅꯆꯟꯅꯨꯄꯤꯁꯦ ꯅꯤꯡꯉꯥꯏ ꯆꯀ꯭ꯔꯤ ꯌꯥꯝꯅ ꯀꯟꯕꯅꯤ꯫ ꯃꯥꯅꯕꯨ ꯍꯦꯛ ꯍꯥꯏꯈ꯭ꯔꯕ ꯇꯧꯗ꯭ꯔꯤꯕ ꯃꯈꯩ ꯌꯥꯗꯕꯅꯤꯀꯣ꯫ ꯆꯥꯈ꯭ꯔꯣ, ꯆꯥꯈ꯭ꯔꯣ, ꯅꯠꯇ꯭ꯔꯕꯗꯤꯅꯦ ꯅꯨꯃꯤꯠ ꯆꯨꯞꯄ ꯑꯃ ꯑꯗꯨꯝ ꯁꯥꯎꯗꯨꯅ ꯂꯩꯔꯅꯤ꯫ ꯏꯃꯥ ꯉꯥ ꯂꯩꯔꯨꯈꯤꯒꯦꯀꯣ꯫ ꯆꯥꯗꯕ ꯌꯥꯔꯣꯏꯀꯣ꯫ ꯑꯗꯣ ꯏꯃꯥꯗ ꯉꯥꯒꯤ ꯁꯦꯜꯗꯣ ꯅꯪꯅ ꯈꯔ ꯄꯤꯈ꯭ꯔꯣꯗꯅ꯫" "ꯁꯅꯥꯇꯣꯝꯕꯤ, ꯑꯩꯗꯣ ꯉꯁꯤ ꯍꯥꯊꯨ ꯍꯥꯊꯨ ꯂꯥꯛꯄꯗ ꯁꯦꯜ ꯍꯥꯞꯄꯗꯣ ꯀꯥꯎꯔꯝꯃꯕ, ꯑꯗꯨꯗ ꯁꯦꯜꯁꯨ ꯑꯝꯇ ꯌꯥꯎꯗ꯭ꯔꯕ꯫" "ꯀꯔꯤꯅꯣꯗ, ꯅꯨꯄꯤ ꯀꯣꯏꯕ ꯂꯥꯛꯂꯒ ꯁꯦꯜ ꯄꯨꯔꯛꯀꯅꯤ ꯈꯪꯗꯕ? ꯑꯩꯅꯗꯤ ꯅꯉꯣꯟꯗꯒꯤ ꯈꯦꯠꯂꯒ ꯉꯥꯖꯥꯎ ꯑꯃ ꯆꯥꯒꯦꯅ ꯈꯜꯂꯤ, ꯑꯗꯨꯒ ꯃꯥꯅ ꯁꯦꯜ ꯄꯨꯔꯛꯇꯦ꯫ ꯈꯪꯅꯤꯗꯅ, ꯉꯥꯈꯥ ꯃꯆꯥ ꯂꯩꯔꯒ ꯊꯣꯡꯂꯒ ꯄꯤꯖꯒꯦ꯫ ꯐꯔꯦ, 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 ꯏꯃꯥ ꯊꯣꯛꯑꯦ, ꯏꯃꯥ ꯊꯣꯛꯑꯦ꯫ ꯅꯪꯁꯤꯃ ꯅꯣꯡꯃꯇ ꯁꯦꯜ ꯄꯨꯔꯒ ꯁꯨꯛꯂꯥꯛ ꯍꯦꯛ ꯂꯥꯛꯇꯦ꯫ ꯀꯥꯎꯕꯒꯤꯅꯤꯍꯦ ꯑꯩꯁꯨ꯫ ꯅꯨꯄꯤ ꯎꯅꯕ ꯂꯥꯛꯄꯗ ꯁꯦꯜꯒꯗꯣ ꯃꯌꯥꯝ ꯃꯌꯥꯝ ꯄꯨꯅꯤꯡꯂꯤꯕꯅꯤ꯫ ꯀꯥꯎꯗꯧꯕꯅꯦꯕ꯫ ꯈꯪꯖꯔꯦ ꯏꯕꯨꯡꯉꯣ, ꯅꯪ ꯑꯃ ꯑꯩꯒꯤ ꯅꯥꯛꯇꯕꯨ ꯂꯩꯅꯤꯡꯗꯕ ꯃꯥꯜꯂꯦ꯫ ꯆꯥꯛ ꯆꯥꯔꯒ ꯅꯨꯃꯤꯗꯥꯡ ꯍꯜꯂꯣ ꯍꯥꯏꯕꯕꯨ ꯇꯜꯂꯦ ꯇꯜꯂꯦꯅ ꯍꯥꯏ꯫ ꯑꯗꯨꯏꯅꯗꯤ ꯏꯕꯦꯝꯃ, ꯅꯪꯕꯨ ꯌꯥꯔꯗꯤ ꯄꯨꯟꯁꯤ ꯆꯨꯞꯄ ꯅꯅꯥꯛꯇ ꯂꯩꯒꯦ ꯈꯜꯂꯕꯅꯤ꯫ ꯌꯨꯝꯗꯒ ꯂꯩꯐꯝ ꯆꯥꯐꯝ ꯈꯪꯕ ꯅꯠꯇꯦꯗ꯫ ꯅꯨꯄꯤꯅ ꯃꯔꯣꯜ ꯑꯃ ꯏꯁꯧ ꯂꯥꯡꯂꯤꯕ, ꯑꯉꯥꯡꯅ ꯃꯔꯣꯜ ꯑꯃ ꯀꯞꯂꯤꯕ, ꯏꯃꯥꯅ ꯃꯔꯣꯜ ꯑꯃ ꯉꯥꯡꯂꯤꯕ꯫ ꯀꯩꯅꯣ ꯑꯩꯅ ꯍꯥꯏꯁꯦ? ꯀꯩꯅꯣ ꯇꯥ ꯇꯣꯅꯥꯟꯕ, ꯅꯪꯕꯨ ꯄꯥꯈꯪꯅꯦ ꯍꯥꯏꯗꯥꯏꯅꯦ? ꯑꯗꯨꯒ ꯀꯅꯥꯒꯤ ꯅꯨꯄꯤ ꯑꯉꯥꯡꯅꯣꯕ? ꯌꯥꯝ ꯊꯨꯅ ꯑꯁꯦꯡꯕ ꯍꯥꯏꯔꯛꯎꯀꯣ꯫ ꯑꯩꯅ ꯅꯨꯄꯤ ꯑꯉꯥꯡ ꯍꯥꯏꯗꯤ ꯑꯩꯈꯣꯏ ꯗꯥꯆꯧꯒꯤ ꯏꯇꯩꯃꯒ ꯑꯉꯥꯡꯁꯤꯡꯒꯅꯦꯕ꯫ ꯀꯔꯤ? ꯍꯥꯟꯅꯗꯤ ꯅꯪꯕꯨ ꯅꯇꯣꯝꯇ ꯄꯣꯛꯏ꯫ ꯅꯈꯣꯏ ꯄꯥꯕꯅ ꯊꯝꯕꯤꯔꯝꯕ ꯂꯧ ꯏꯪꯈꯣꯜ ꯁꯝꯄꯇꯤ ꯄꯨꯝꯕ ꯅꯪ ꯅꯇꯣꯝꯇꯒꯤꯅꯤ ꯍꯥꯏꯕꯗꯥꯏꯅꯦ? ꯑꯁ, ꯅꯪꯁꯤꯃ ꯑꯩꯅ ꯍꯥꯏꯔꯤꯕꯁꯦ ꯁꯨꯛꯇꯥ ꯇꯥꯗꯦ꯫ ꯁꯥꯎꯗꯣꯏꯗ ꯇꯧꯔ ꯂꯩ꯫ ꯑꯩꯅ ꯑꯩꯈꯣꯏ ꯇꯥꯆꯧ ꯍꯥꯏꯗꯤꯅꯦ, ꯌꯨꯝ ꯊꯪꯅꯕꯒꯤꯅꯦꯕ꯫ ꯃꯥꯒꯤ ꯃꯆꯥꯁꯤꯡꯗꯣ ꯌꯥꯝꯅ ꯀꯞꯀꯜꯂꯦꯕ꯫ ꯑꯗꯨꯏꯅꯦꯕ꯫ ꯁꯦꯡꯉꯕꯣ ꯅꯪ ꯍꯥꯏꯗꯨꯕꯣ? ꯑꯁ, ꯁꯅꯥꯇꯣꯝꯕꯤ, ꯑꯩꯅꯕꯨ ꯅꯪꯉꯣꯟꯗ ꯐꯥꯒꯤꯃꯨꯛ ꯇꯧꯈꯤꯗ꯭ꯔꯣ? ꯑꯩꯅ ꯍꯥꯏꯁꯦ ꯑꯁꯦꯡꯕ ꯉꯥꯛꯇꯅꯦꯕ꯫ ꯑꯩꯕꯨ ꯊꯥꯖꯧ ꯀꯩꯗꯧꯔꯒꯦ?" "ꯑꯗꯣ ꯇꯥ ꯇꯣꯅꯥꯟꯕ, ꯅꯪꯒꯤ ꯁꯦꯜ ꯋꯥꯠꯂꯁꯨ ꯑꯩꯉꯣꯟꯗ ꯑꯗꯨꯝ ꯍꯥꯏꯔꯛꯎꯀꯣ꯫ ꯑꯩꯅ ꯏꯃꯥꯗꯒꯤ ꯂꯧꯔꯒ ꯑꯗꯨꯝ ꯄꯤꯔꯛꯇꯣꯏꯅꯤ꯫" "ꯑꯁ, ꯑꯩꯗꯤ ꯅꯉꯣꯟꯗꯒꯤꯕꯨ ꯂꯧꯃꯟꯗꯅ ꯏꯀꯥꯏꯕ ꯑꯃꯕꯨ ꯌꯥꯎꯔꯕꯅꯤ꯫ ꯑꯗꯣ ꯁꯤꯗꯒꯤꯗꯤ ꯀꯨꯏꯔꯔꯣꯏꯗ꯫ ꯉꯥꯅꯨꯁꯤꯡꯗꯣ ꯍꯦꯛ ꯆꯥꯎꯕꯒ ꯈꯔ ꯑꯃ ꯌꯣꯜꯂꯅꯤ, ꯈꯔ ꯑꯃꯅ ꯃꯆꯥ ꯀꯣꯛꯍꯜꯂꯅꯤ, ꯑꯗꯨꯒ ꯉꯥꯅꯨ ꯃꯆꯥ ꯃꯌꯥꯝ ꯑꯃ ꯌꯣꯜꯂꯒ ꯑꯩ ꯁꯦꯜ ꯄꯥꯏꯔꯗꯣꯏꯅꯤ꯫ ꯑꯗꯨꯒꯤ ꯃꯈꯥꯗꯤ ꯅꯪꯁꯦ ꯏꯅꯥꯛꯇ ꯊꯝꯃꯅꯤ, ꯑꯗꯨꯒ ꯑꯩꯅ ꯅꯪꯕꯨ ꯂꯨꯅ ꯇꯧꯗꯣꯏꯅꯤ꯫ ꯅꯪꯒꯤ ꯑꯄꯥꯝꯕ ꯈꯨꯗꯤꯡꯃꯛ ꯑꯩꯅ ꯂꯣꯏꯅ ꯄꯤꯗꯣꯏꯕ, ꯈꯪꯉꯕ?" ꯇꯨꯅꯥꯟꯕ ꯊꯕꯛ ꯀꯔꯤꯁꯨ ꯁꯨꯕ ꯅꯠꯇꯦ, ꯃꯔꯜꯁꯨ ꯂꯩꯕ ꯅꯠꯇꯦ꯫ ꯃꯍꯥꯛꯅ ꯁꯅꯥꯇꯣꯝꯕꯤ ꯃꯃꯥ ꯃꯆꯥꯗ ꯊꯕꯛ ꯌꯥꯝꯅ ꯁꯨꯅꯤꯡ ꯅꯣꯝꯅꯤꯡꯕ ꯁꯥꯗꯨꯅ ꯃꯥꯒꯤ ꯍꯧꯗꯣꯛꯅꯅꯕꯅꯦ ꯍꯥꯏꯗꯨꯅ ꯁꯦꯜ ꯂꯧꯊꯣꯛꯂꯤꯕꯅꯤ꯫ ꯊꯕꯥꯁꯨ ꯃꯆꯥꯅꯨꯄꯤ ꯃꯔꯝ ꯆꯠꯂꯨꯗꯕꯤꯗꯨ ꯍꯌꯦꯡ ꯀꯣꯟꯅ ꯇꯨꯡꯗ ꯂꯧꯕꯤꯅꯕ ꯂꯩꯔꯔꯣꯏ ꯈꯪꯕꯗꯒꯤ ꯇꯨꯅꯥꯟꯕꯗ ꯁꯦꯜ ꯃꯌꯥꯝ ꯑꯃ ꯊꯥꯗꯗꯨꯅ ꯃꯥꯕꯨ ꯐꯥꯅꯅꯕ ꯂꯥꯡ ꯊꯥꯛꯂꯤꯕꯅꯤ꯫ ꯃꯈꯣꯏ ꯃꯃꯥ ꯃꯆꯥꯒꯤ ꯋꯥꯈꯜꯗ ꯇꯨꯅꯥꯟꯕꯁꯤ ꯃꯔꯝ ꯌꯥꯝꯅ ꯃꯣꯛꯄ, ꯑꯄꯪꯕ ꯅꯨꯄꯥꯅꯤ ꯍꯥꯏꯅ ꯈꯜꯂꯝꯃꯤ꯫ ꯁꯣꯝꯗ ꯇꯨꯅꯥꯟꯕꯒꯤ ꯌꯨꯝꯗꯅ ꯃꯥꯒꯤ ꯅꯨꯄꯤ ꯊꯥꯕꯂꯩ ꯑꯗꯨ ꯑꯄꯤꯛꯄ ꯃꯆꯥꯗꯨ ꯄꯣꯗꯨꯅ ꯏꯪꯈꯣꯜꯗ ꯊꯥꯔꯤꯕ ꯃꯅꯥ ꯃꯁꯤꯡꯁꯤꯡ ꯑꯗꯨ ꯏꯁꯤꯡ ꯆꯥꯏꯔꯤ꯫ ꯂꯩꯃꯅ, "ꯍꯩꯃꯥ, ꯃꯧ, ꯑꯉꯥꯡꯗꯨ ꯄꯣꯔꯒ ꯅꯪꯅ ꯇꯧꯔꯕ꯭ꯔꯣ? ꯏꯃꯥ ꯇꯧꯔꯒꯦ, ꯊꯝꯃꯨ, ꯊꯝꯃꯨ꯫ ꯅꯪꯅꯅꯦ, ꯈꯨꯂꯪꯁꯨ ꯆꯠꯂꯨꯏ, ꯋꯥꯕꯅ ꯂꯣꯏꯔꯝꯃꯅꯤ꯫ ꯏꯁꯨꯗꯣ ꯄꯣꯔꯤꯕꯗꯣ ꯅꯤꯡꯊꯤꯅ ꯄꯣꯔꯣ꯫ ꯉꯁꯥꯏꯗꯅꯦ ꯃꯃꯥ ꯎꯗꯕꯒꯤ ꯃꯕꯨꯛꯅꯤꯡꯗꯣ ꯅꯨꯡꯉꯥꯏꯇ꯭ꯔꯤꯕꯅꯤ꯫" "ꯏꯃꯥ, ꯌꯥꯔꯅꯤ, ꯂꯣꯏꯗꯣꯔꯦ꯫ ꯑꯩꯅ ꯆꯠꯊꯣꯛꯏꯉꯩꯗ ꯑꯉꯥꯡꯁꯤꯡꯁꯦ ꯏꯃꯥꯅꯁꯨ ꯁꯦꯟꯅꯕꯒꯤ ꯋꯥꯔꯝꯃꯅꯤ꯫ ꯑꯗꯣ ꯇꯥ ꯇꯨꯅꯥꯟꯕꯗꯨꯅ ꯀꯗꯥꯏꯗ ꯑꯃꯨꯛ ꯆꯠꯀꯅꯤ ꯍꯥꯏꯔꯝꯒꯦ?" "ꯀꯅꯥꯅ ꯈꯪꯖꯄꯣꯠꯅꯣꯗ, ꯃꯥꯅ ꯆꯠꯄ ꯊꯕꯛꯄꯨ꯫ ꯑꯩꯈꯣꯏꯗꯒꯅꯦ ꯍꯥꯏꯔꯝ ꯂꯥꯛꯑꯝꯕ ꯅꯠꯇꯦꯗ꯫" "ꯏꯃꯥ, ꯃꯁꯤ ꯅꯨꯄꯥꯁꯤꯅ ꯑꯁꯨꯛ ꯌꯥꯝꯅ ꯖꯨꯒꯣꯠ ꯆꯥꯗ꯭ꯔꯤꯕꯁꯤꯕꯨ ꯀꯩꯒꯤꯅꯣꯕ? ꯃꯆꯥꯁꯤꯡꯁꯦ ꯆꯥꯎꯁꯜꯂꯛꯂꯕꯅꯤ꯫ ꯍꯧꯖꯤꯛ ꯐꯥꯎꯕ ꯃꯥꯅ ꯑꯁꯨꯝꯅ ꯁꯨꯝ ꯇꯧꯕ ꯃꯇꯝꯂꯥ ꯍꯥꯏꯕꯅꯤꯗ꯫" "ꯈꯪꯗ꯭ꯔꯦꯗ, ꯑꯩꯒꯤ ꯏꯆꯥꯁꯦ ꯀꯔꯤ ꯍꯥꯏꯅ ꯉꯥꯡꯅꯒꯗꯕꯅꯣ? ꯅꯨꯄꯥ ꯃꯥ ꯑꯃ ꯂꯩ ꯍꯥꯏꯗꯨꯅ ꯏꯃꯨꯡꯁꯤꯗ ꯀꯔꯤꯕꯨ ꯀꯥꯟꯅꯔꯤꯕꯒꯦ? ꯂꯩꯇꯕꯅ ꯍꯦꯟꯅ ꯐꯩꯗ꯫ ꯑꯩꯅ ꯑꯁꯨꯛ ꯋꯥꯅ ꯏꯆꯥꯁꯤꯡ ꯑꯁꯤꯒ ꯆꯔꯥ ꯍꯦꯟꯗꯅꯕ ꯍꯣꯠꯅꯕꯁꯦ ꯃꯥꯅ ꯈꯔ ꯃꯇꯦꯡ ꯄꯥꯡꯁꯤꯟꯕꯤꯔꯛꯂꯕꯗꯤ ꯁꯨꯃꯥꯏꯅ ꯋꯥꯈꯤꯗ꯭ꯔꯣ? ꯃꯀꯣꯛꯁꯤꯗ ꯀꯔꯤꯃꯠꯇ ꯈꯟꯕ ꯅꯠꯇꯦ꯫ ꯑꯗꯨꯅꯤꯅꯦ, ꯃꯀꯣꯛ ꯑꯁꯦ ꯁꯟꯊꯤꯕꯨ ꯍꯥꯜꯂꯕ꯭ꯔꯥ ꯈꯪꯗꯦ꯫ ꯅꯣꯡ ꯉꯥꯟꯕꯗꯒꯤ ꯅꯨꯃꯤꯠ ꯇꯥꯕ ꯐꯥꯎꯕ ꯃꯁꯥ ꯅꯥꯟꯕ ꯁꯤ ꯈꯛꯇꯅꯤ ꯃꯥꯅ ꯀꯥꯎꯗꯕ꯫ ꯉꯔꯥꯡꯅꯅꯦ ꯅꯨꯃꯤꯗꯥꯡ ꯑꯗꯨꯛ ꯊꯦꯡꯅ ꯍꯜꯂꯛꯂꯤꯕꯗꯣ ꯀꯗꯥꯏꯗ ꯆꯠꯂꯨꯏ ꯍꯥꯏꯒꯦ?" "ꯈꯪꯗꯦ ꯏꯃꯥ, ꯃꯃꯥꯟꯅꯕꯒ ꯆꯥꯛ ꯆꯥꯅꯕ ꯆꯠꯂꯨꯏ ꯍꯥꯏ꯫ ꯆꯨꯝꯕꯨ ꯆꯨꯝꯂꯤꯕꯔꯥ ꯂꯥꯟꯕꯨ ꯂꯥꯜꯂꯤꯕ꯭ꯔꯥ? ꯑꯋꯣꯏꯕ ꯑꯃꯠꯇ ꯉꯥꯡꯗ꯭ꯔꯕꯅꯤꯅ ꯑꯩ ꯃꯥꯅ ꯉꯥꯡꯕ ꯋꯥꯁꯦ ꯁꯨꯛꯊꯥ ꯍꯦꯛ ꯊꯥꯖꯗ꯭ꯔꯦ꯫ ꯃꯁꯤꯕꯨ ꯑꯁꯨꯛ ꯌꯥꯝꯅ ꯐꯠꯇꯦ ꯍꯥꯏꯕ ꯈꯪꯂꯝꯂꯕꯗꯤ ꯄꯤꯛꯂꯤꯉꯩꯗꯅꯦ ꯍꯥꯠꯇꯣꯛꯂꯝꯒꯗꯕꯅꯤ꯫ ꯀꯗꯥꯏ ꯀꯗꯥꯏ, ꯏꯁꯨꯗꯣ ꯄꯤꯔꯛꯑꯣ꯫ ꯏꯃꯥꯅꯦ ꯀꯩꯊꯦꯜꯗ ꯉꯥꯔꯧ ꯈꯔ ꯌꯦꯡꯂꯨꯒꯦ꯫ ꯏꯃꯧ ꯊꯕꯛ ꯋꯥꯅ ꯁꯨꯔꯨꯕꯅꯤꯅ ꯅꯨꯃꯤꯗꯥꯡ ꯆꯥꯅꯤꯡꯉꯥꯏ ꯉꯥꯔꯧꯒ ꯑꯃꯠꯇ ꯂꯩꯇꯦ꯫" "ꯍꯣꯏ ꯏꯃꯥ꯫ ꯁꯦ, ꯑꯉꯥꯡꯁꯦ, ꯃꯁꯤꯃꯁꯨꯅꯦ ꯍꯛꯄꯅ ꯑꯃꯨꯛꯇꯣꯏꯕ ꯊꯕꯥꯛꯀꯁꯦ ꯅꯥꯔꯦ꯫ ꯏꯃꯥꯕꯨ ꯀꯩꯊꯦꯜ ꯐꯥꯎꯕ ꯄꯣꯗꯨꯅ ꯆꯠꯄ ꯉꯝꯒꯗ꯭ꯔꯣ?" "ꯉꯝꯅꯤꯗ, ꯉꯝꯅꯤꯗ꯫ ꯂꯥꯛꯑꯣ, ꯂꯥꯛꯑꯣ꯫ ꯏꯁꯨ ꯇꯣꯝꯕ, ꯕꯨꯕꯣꯛ ꯄꯣꯒꯦ, ꯕꯨꯕꯣꯛ ꯄꯣꯒꯦ꯫ ꯍꯥꯏ, ꯃꯧ, ꯏꯃꯥꯅ ꯆꯥꯛ ꯊꯣꯡꯅꯅꯕ ꯏꯁꯤꯡꯒ ꯂꯣꯏꯅ ꯍꯩꯖꯤꯟꯕ ꯂꯣꯏꯔꯕꯅꯤ꯫ ꯅꯪ ꯉꯥꯏꯍꯥꯛ ꯄꯣꯊꯥꯒꯦ ꯍꯥꯏꯔꯕꯁꯨ ꯄꯣꯊꯥꯔꯣꯀꯣ꯫" ꯃꯊꯪꯒꯤ ꯅꯨꯃꯤꯠꯅꯤ꯫ ꯂꯦꯝꯕꯤꯅ ꯈꯨꯂꯪ ꯆꯠꯄꯗ ꯃꯥꯒꯤ ꯅꯨꯄꯥ ꯇꯨꯅꯥꯟꯕꯅ ꯅꯨꯄꯤ ꯀꯣꯏꯕꯒꯤ ꯄꯥꯎ ꯑꯗꯨ ꯇꯥꯔꯛꯂꯝꯃꯤ꯫ ꯂꯦꯝꯕꯤꯗꯨ ꯅꯨꯡꯊꯤꯜ ꯁꯥꯎꯅ ꯃꯌꯨꯝꯗ ꯀꯥꯔꯛꯂꯝꯃꯤ꯫ "ꯀꯩꯗꯧꯔꯦ ꯅꯨꯄꯤ? ꯅꯃꯥꯏ ꯅꯃꯤꯠꯀꯥꯗꯣ ꯑꯗꯨꯛ ꯌꯥꯝꯅ ꯁꯨꯛꯇꯣꯛꯂꯒ ꯍꯜꯂꯛꯏꯕꯁꯤꯕꯣ? ꯁꯦꯜꯒ ꯐꯪꯉꯛꯑꯕꯣ? ꯈꯔ ꯄꯨꯊꯣꯔꯛꯎꯗꯅ, ꯑꯩ ꯊꯕꯛ ꯑꯝꯇ ꯆꯠꯂꯨꯒꯦ꯫" "ꯀꯔꯤꯒꯤ ꯁꯦꯜꯅꯣ? ꯀꯗꯥꯏꯗꯒꯤ ꯁꯦꯜꯅꯣꯕ? ꯅꯪꯒꯤ ꯅꯇꯨ ꯑꯇꯣꯝꯕꯤ ꯑꯗꯨꯗꯒꯤ ꯂꯧꯔꯨꯆꯣ ꯌꯥꯗ꯭ꯔꯣ? ꯅꯠꯇꯦ ꯅꯨꯄꯥ, ꯅꯪ ꯈꯜꯂꯤꯁꯦ ꯀꯩꯅꯣꯕ?" "ꯀꯔꯤꯅꯣ ꯅꯨꯄꯤ ꯅꯪ ꯉꯥꯡꯉꯤꯗꯨꯕꯣ? ꯁꯦꯔꯥꯟ ꯇꯨꯔꯥꯟ꯫ ꯀꯗꯥꯏꯗꯒꯤ ꯅꯨꯄꯤꯅꯣ? ꯌꯥꯔꯦꯀꯣ꯫" "ꯅꯪ ꯀꯣꯏꯗꯦ?" "ꯀꯣꯏꯗꯦ ꯋꯥꯅꯦ꯫" "ꯇꯁꯦꯡꯅ ꯀꯣꯏꯗꯦ?" "ꯍꯣꯏꯑꯕ, ꯀꯣꯏꯗꯦꯕ ꯅꯨꯄꯤ ꯅꯪꯕꯣ꯫" "ꯃꯆꯤꯟ ꯑꯁꯦ ꯀꯌꯥꯗ ꯊꯤꯔꯤꯕ ꯅꯨꯄꯥꯅꯣ ꯌꯦꯡꯉꯨꯅꯦ꯫ ꯑꯗꯨꯗꯤ ꯊꯪꯅꯕ ꯈꯨꯜꯗꯒꯤ ꯁꯅꯥꯇꯣꯝꯕꯤ ꯍꯥꯏꯔꯤꯁꯤꯅ ꯀꯅꯥ? ꯍꯥ? ꯀꯅꯥꯅꯣꯕ?" "ꯑꯗꯨꯗꯤ ꯃꯤ ꯏꯆꯝ ꯆꯝꯅ ꯈꯪꯅꯕꯕꯨ꯫ ꯅꯪꯁꯦ ꯅꯕꯨꯛ ꯑꯣꯟꯊꯣꯛꯅꯁꯨ ꯐꯠꯈꯤꯗ꯭ꯔꯦ꯫" "ꯀꯔꯤꯒꯤ ꯄꯨꯛ ꯐꯠꯇꯕ? ꯍꯥ? ꯅꯪꯅ ꯀꯌꯥꯝ ꯐꯕ ꯃꯤ ꯑꯣꯏꯔꯗꯅ? ꯅꯪꯅ ꯇꯧꯗꯅ ꯃꯤꯅ ꯍꯦꯛꯇ ꯍꯥꯏꯕ ꯌꯥꯕ꯭ꯔꯣ? ꯀꯅꯥ ꯂꯥꯛꯇꯨꯅ ꯉꯁꯤ ꯐꯥꯎꯕꯗ ꯑꯩꯒꯤ ꯃꯔꯝꯗ ꯀꯔꯤ ꯍꯥꯏꯔꯒꯦ?" "ꯅꯨꯄꯤ, ꯑꯩ ꯇꯧꯗꯦ ꯍꯥꯏꯕ꯫" "ꯍꯦ ꯆꯤꯟꯊꯤꯕ, ꯁꯨꯅꯤꯡꯗꯕ, ꯀꯇꯟ! ꯅꯪꯅ ꯑꯁꯨꯛ ꯌꯥꯝ ꯐꯠꯇ꯭ꯔꯤꯁꯦ ꯀꯩꯒꯤꯅꯣ ꯍꯥ? ꯁꯨꯅꯤꯡꯗꯕ, ꯇꯟꯕꯗꯒꯤ ꯍꯦꯟꯇꯣꯛꯇꯅ ꯅꯔꯝ ꯆꯠꯂꯨꯗꯕ ꯑꯃꯁꯨ ꯌꯥꯎꯔꯤꯅꯤꯅꯦ ꯅꯪ꯫ ꯅꯨꯄꯤ, ꯅꯪ ꯉꯁꯤ ꯆꯩ ꯆꯥꯗꯣꯏꯅꯤꯀꯣ꯫ ꯀꯔꯤꯒꯤ ꯆꯩ ꯆꯥꯕ? ꯍꯥ? ꯅꯪꯗꯨꯝ ꯆꯥꯅꯤ ꯈꯪꯗ꯭ꯔꯤ꯫ ꯏꯄꯥꯝꯗ ꯆꯠꯀꯦ꯫ ꯏꯕꯨꯡ ꯏꯄ꯭ꯋꯥ ꯃꯌꯥꯝ ꯀꯧꯔꯨꯒꯦ꯫ ꯑꯗꯨꯒꯅꯦ, ꯋꯥꯔꯛꯄ ꯉꯝꯗꯕ ꯅꯨꯃꯤꯠꯇꯣ ꯊꯨꯒꯥꯏꯍꯟꯒꯦ ꯈꯪꯅꯤ ꯅꯪ꯫ ꯑꯁ, ꯅꯨꯄꯤ, ꯅꯪ ꯑꯗꯨꯗꯤ ꯇꯧꯅꯨꯗ꯫ ꯅꯪꯅ ꯑꯗꯨꯃꯥꯏꯅ ꯍꯦꯛ ꯇꯧꯔꯒ ꯑꯩꯕꯨ ꯐꯨꯍꯜꯂꯕ, ꯑꯩ ꯁꯤꯒꯗꯕꯅꯤ ꯌꯦꯡꯉꯨ꯫ ꯁꯤꯅꯤꯡꯉꯒ ꯁꯤꯌꯨ ꯀꯩꯅꯣ꯫ ꯅꯪ ꯁꯤꯈ꯭ꯔꯒ ꯑꯩ ꯅꯨꯡꯉꯥꯏꯍꯧꯔꯒꯦ꯫ ꯁꯨꯅꯤꯡꯗꯕ, ꯅꯨꯄꯤꯗ ꯆꯣꯞꯄ ꯅꯪꯒꯤ ꯅꯅꯥꯛꯇꯅꯦ ꯑꯩ ꯂꯩꯅꯤꯡꯕ ꯃꯥꯟꯕ꯭ꯔꯣ? ꯍꯥꯏ, ꯇꯨꯅꯥꯟꯕ, ꯀꯔꯤꯃꯨꯛ ꯇꯧꯅꯔꯦ ꯅꯈꯣꯏ ꯑꯅꯤꯅ ꯑꯗꯨꯛ ꯀꯟꯅ ꯀꯟꯅ ꯂꯥꯎꯅꯔꯤꯕꯗꯨꯕꯣ, ꯍꯥ? ꯀꯗꯥꯏ ꯀꯗꯥꯏ ꯐꯥꯎꯕ ꯇꯥꯏ ꯋꯥꯅꯤ ꯅꯣꯏꯕꯣ? ꯇꯞꯅ ꯇꯞꯅ ꯉꯥꯡꯅꯧꯅꯦꯍꯦ꯫ ꯏꯃꯥ, ꯅꯪꯒꯤ ꯅꯃꯧ ꯅꯨꯄꯤꯁꯦ ꯅꯪꯅ ꯂꯨꯅ ꯇꯧꯃꯟꯗꯅ ꯉꯥꯎꯔꯕ ꯀꯩꯅꯣꯝ ꯇꯧꯔꯦ꯫ ꯁꯦꯔꯥꯟ ꯇꯨꯔꯥꯟ ꯄꯉꯥꯡꯗ ꯉꯥꯡꯉꯦꯕ꯫ ꯅꯠꯇꯦꯅꯦꯍꯦ ꯃꯧ, ꯀꯩꯗꯧꯔꯦ ꯍꯥꯏꯕꯅꯣ ꯏꯃꯥꯗ ꯑꯝꯇ ꯍꯥꯏꯌꯨꯁꯦ꯫ ꯅꯪꯅ ꯑꯗꯨꯛ ꯁꯥꯎꯔꯤꯗꯨꯕꯨ ꯇꯨꯅꯥꯟꯕꯅ ꯏꯃꯧꯗ ꯀꯔꯤ ꯍꯥꯏꯔꯤꯅꯣꯕ? ꯏꯃꯥ, ꯃꯁꯤ ꯅꯨꯄꯥꯁꯦ ꯌꯥꯝ ꯐꯔꯣꯏꯗꯧꯔꯤꯕ ꯅꯨꯄꯥꯅꯤ꯫ ꯃꯆꯥ ꯃꯔꯤ ꯂꯩꯔꯕ ꯁꯨꯅꯤꯡꯗꯕ ꯃꯥꯅ ꯊꯪꯅꯕ ꯈꯨꯜꯗꯒꯤ ꯃꯔꯤꯔꯛ ꯆꯦꯜꯂꯨꯔꯕ ꯁꯅꯥꯇꯣꯝꯕꯤ ꯀꯧꯕ ꯅꯨꯄꯤ ꯑꯃꯒ ꯀꯣꯏꯅꯗꯨꯅ ꯂꯩꯔꯤꯕꯅꯤ꯫ ꯇꯨꯅꯥꯟꯕꯅ, "ꯀꯔꯤꯕ? ꯁꯅꯥꯇꯣꯝꯕꯤꯕꯨ ꯃꯔꯤꯔꯛ ꯆꯦꯜꯂꯨꯔꯦꯕ? ꯑꯗꯨꯒ ꯃꯈꯣꯏ ꯃꯃꯥ ꯃꯆꯥꯅ ꯑꯩꯉꯣꯟꯗ ꯂꯩꯁꯥꯕꯤꯒ ꯁꯥꯔꯗꯅ ꯃꯣꯏꯊꯦꯝ ꯑꯃꯨꯛ ꯇꯧꯔꯤꯕꯅꯤꯅꯦ꯫ ꯅꯨꯡꯉꯥꯏꯅꯤ ꯃꯈꯣꯏ ꯃꯃꯥ ꯃꯆꯥꯗꯣ꯫" ꯅꯪꯕꯨ ꯍꯧꯖꯤꯛꯇ ꯀꯣꯏꯗꯦ ꯍꯥꯏꯗꯥꯏꯅꯦ? ꯍꯥ? ꯅꯪꯕꯨ ꯀꯣꯏꯅꯗꯦ ꯍꯥꯏꯗꯥꯏ? ꯆꯤꯟꯊꯤꯕ, ꯁꯛꯇꯥ ꯊꯤ! ꯑꯁ, ꯁꯨꯝ ꯏꯆꯝ ꯆꯝꯅ ꯇꯤꯟꯅꯕꯁꯤꯗ꯫ ꯊꯥꯕꯂꯦ, ꯅꯪ ꯑꯝꯇ ꯁꯥꯎꯒꯠꯂꯛꯀꯅꯨ, ꯀꯩꯗꯧꯔꯒꯦ? ꯁꯦ, ꯇꯞꯊꯧꯑꯣꯕ꯫ ꯍꯥꯏ, ꯃꯍꯥ ꯄꯥꯄꯤꯒꯤ ꯃꯆꯥ, ꯅꯪꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ, ꯍꯥ? ꯅꯇꯨ ꯑꯃ ꯂꯩꯔꯤꯁꯤ ꯐꯥꯎꯕꯗ ꯅꯣꯡꯃꯇ ꯁꯦꯜ ꯁꯤꯀꯤ ꯑꯃ ꯇꯥꯜꯂꯒ ꯊꯥꯛꯀꯅꯤ ꯈꯪꯗꯕ ꯅꯪꯅ ꯅꯨꯄꯤ ꯑꯇꯣꯝꯕꯤꯒꯁꯨ ꯊꯤꯒꯦ ꯈꯜꯂꯤꯅꯤꯅꯦ, ꯍꯥ? ꯅꯪꯒꯤ ꯅꯨꯄꯤ ꯑꯇꯣꯝꯕꯤꯗꯨꯅ ꯅꯈꯣꯏ ꯅꯄꯥꯅ ꯂꯥꯏꯔꯩꯄꯥꯛꯇꯒꯤ ꯂꯥꯛꯂꯒ ꯊꯥꯛꯀꯗꯧꯔꯤꯕꯔꯣ? ꯑꯁ, ꯌꯥꯔꯦꯕ ꯏꯃꯥ, ꯑꯩ ꯀꯩꯁꯨ ꯇꯧꯗꯦꯕ꯫ ꯊꯥꯕꯂꯩꯅ, ꯃꯆꯤꯟꯁꯦ ꯑꯗꯨꯝ ꯊꯤꯕ ꯍꯦꯛ ꯉꯝꯃꯦꯕ ꯃꯁꯤ ꯅꯨꯄꯥꯁꯦ꯫ ꯅꯪ ꯅꯆꯤꯟꯒꯗꯣ ꯕꯔ ꯕꯔ ꯄꯠꯂꯣꯍꯦ ꯅꯪ꯫ ꯀꯩꯅꯣ ꯅꯨꯄꯤ, ꯏꯃꯥ ꯅꯈꯣꯏ ꯑꯅꯤꯅ ꯉꯁꯥꯏꯗꯒꯤ ꯑꯩꯉꯣꯟꯗ ꯇꯧꯔꯤꯕ ꯁꯥꯞ ꯃꯌꯥꯝꯗꯨꯕꯨ ꯀꯩꯅꯣꯕ? ꯅꯣꯏ ꯈꯜꯂꯤꯁꯦ ꯀꯩꯅꯣꯕ? ꯅꯪꯅ ꯈꯜꯂꯤꯕꯗꯣ ꯃꯗꯨ ꯍꯥꯟꯅ ꯑꯝꯇ ꯍꯥꯏꯔꯛꯑꯣ꯫ ꯑꯩꯈꯣꯏꯗ ꯍꯥꯏꯔꯛꯑꯣ꯫ ꯀꯔꯤ ꯊꯣꯛꯑꯦꯅ? ꯁꯨꯅꯤꯡꯗꯕ ꯂꯥꯏꯔ ꯆꯨꯗꯠꯅꯕ ꯆꯒ꯭ꯌꯥꯝ ꯄꯣꯛꯄ ꯅꯪꯅꯒꯁꯨ ꯅꯨꯄꯤꯒ ꯂꯣꯟꯅꯪꯗꯅ ꯇꯧꯔꯤꯅꯦ꯫ ꯌꯥꯝ ꯐꯠꯇꯕ ꯅꯨꯄꯥꯅꯤ, ꯌꯥꯝ ꯐꯠꯇꯕ꯫ ꯀꯗꯥꯏꯗꯒꯤ ꯍꯥꯏꯖꯤꯟꯗꯨꯅ ꯑꯁꯨꯛ ꯐꯠꯇꯕ ꯅꯨꯄꯥ ꯑꯁꯤꯒ ꯑꯩꯒ ꯊꯦꯡꯅꯔꯨꯔꯤꯕꯅꯣ ꯈꯪꯗꯦꯅꯦ ꯑꯩ꯫ ꯌꯥꯔꯦ, ꯌꯥꯔꯦ, ꯇꯣ, ꯀꯩꯁꯨ ꯈꯜꯂꯨꯅꯨ ꯏꯃꯧꯁꯤꯗꯤ꯫ ꯃꯥꯅ ꯍꯦꯛꯇ ꯄꯪꯇꯧ ꯇꯧꯕ ꯌꯥꯕ ꯅꯠꯇꯦ꯫ ꯏꯃꯥ ꯂꯩꯔꯤꯁꯤꯗꯤ꯫ ꯁꯨꯝ ꯍꯦꯟꯗ ꯍꯦꯟꯖꯤꯜꯂꯛꯂꯒꯅ ꯃꯕꯥꯏ ꯃꯌꯥꯝ ꯀꯧꯔꯒ ꯍꯦꯛ ꯐꯨꯗꯠꯍꯟꯁꯤ꯫ ꯇꯣ, ꯑꯁꯤꯃꯨꯛ ꯍꯥꯏꯔꯦ꯫ ꯏꯃꯥ, ꯑꯗꯨ ꯋꯥꯗꯣ ꯄꯜꯂꯛꯀꯅꯣ ꯍꯥꯏꯕ꯫ ꯑꯩ ꯈ꯭ꯋꯥꯏꯗꯒꯤ ꯑꯁꯥꯎꯕꯤꯅꯤꯀꯣ꯫ ꯑꯩ ꯁꯨꯝ ꯁꯥꯎꯔꯛꯀꯅꯤꯀꯣ꯫ ꯅꯪꯅ ꯁꯥꯎꯔꯒ ꯀꯩꯗꯧꯗꯣꯏꯕ? ꯍꯥ? ꯅꯃꯥ ꯑꯩꯉꯣꯟꯗ ꯐꯨꯒꯦ ꯍꯥꯏꯔꯤꯔꯣ? ꯁꯣꯝꯗꯁꯨ ꯁꯅꯥꯇꯣꯝꯕꯤꯒꯤ ꯃꯌꯨꯝꯗ ꯂꯥꯛꯄ ꯑꯗꯨ ꯂꯥꯛꯂꯦ꯫ ꯁꯅꯥꯇꯣꯝꯕꯤꯅ, "ꯀꯩꯅꯣ ꯇꯥ ꯂꯥꯛꯄ, ꯅꯪꯅ ꯃꯔꯣꯜ ꯑꯃ ꯏꯁꯧ ꯄꯪꯂꯥꯡꯗ ꯂꯥꯡꯗꯅ, ꯑꯗꯨꯁꯨ ꯌꯨꯝꯁꯤꯗꯒ ꯂꯥꯛꯑꯒ?" "ꯂꯥꯡꯗ꯭ꯔꯗꯤ ꯀꯩꯅꯣ? ꯑꯩꯅ ꯁꯣꯝꯗ ꯑꯩꯒꯤ ꯅꯨꯄꯤ ꯑꯍꯜꯗꯒꯤ ꯁꯅꯥꯒꯤ ꯂꯤꯛ ꯐꯥꯎꯕ ꯍꯨꯔꯥꯜꯂꯒ ꯅꯪꯉꯣꯟꯗ ꯄꯤꯔꯤ, ꯑꯗꯨꯒ ꯅꯪꯅ ꯑꯇꯣꯞꯄ ꯅꯨꯄꯥ ꯑꯃꯗ ꯁꯨꯝ ꯄꯤꯔꯒ ꯂꯩꯔꯦ ꯍꯥꯏꯁꯤꯗꯤ꯫" "ꯏꯁ, ꯀꯅꯥ ꯍꯥꯏꯅꯣꯕ? ꯃꯤꯅ ꯍꯥꯏꯕ ꯋꯥꯗ ꯄꯪꯊꯥ ꯊꯥꯖꯔꯒ ꯑꯩꯉꯣꯟꯗꯒ ꯑꯃꯨꯛ ꯈꯠꯅꯕ ꯍꯧꯕꯤꯔꯛꯀꯅꯨꯀꯣ꯫" "ꯍꯦ, ꯅꯆꯤꯟ ꯊꯤꯔꯛꯀꯅꯨ꯫ ꯑꯩ ꯂꯣꯏꯅ ꯈꯪꯕꯖꯥꯠꯅꯤ ꯅꯪꯅ ꯇꯧꯔꯤꯕ ꯃꯌꯥꯝꯗꯣ꯫ ꯑꯩꯒꯤ ꯁꯦꯜ ꯄꯤꯔꯛꯀꯦ ꯍꯥꯏꯕ꯭ꯔꯥ, ꯅꯠꯇ꯭ꯔꯒ ꯅꯪ ꯉꯁꯤ ꯑꯩꯒꯤ ꯏꯇꯨꯡ ꯏꯜꯂꯛꯀꯦ ꯍꯥꯏꯕ꯭ꯔꯥ?" "ꯑꯩꯅ ꯅꯪꯒꯤ ꯅꯇꯨꯡ ꯏꯜꯂꯛꯑꯣ ꯍꯥꯏꯔꯗꯤ ꯅꯪꯒꯤ ꯅꯇꯨ ꯅꯆꯥ ꯃꯌꯥꯝꯗꯣ ꯍꯥꯟꯅ ꯀꯥꯏꯅꯈꯣ, ꯑꯗꯨꯒ ꯑꯩ ꯏꯟꯕꯤꯔꯛꯀꯦ꯫" "ꯀꯔꯤꯒꯤ ꯀꯥꯏꯅꯗꯣꯏꯕ? ꯍꯥ? ꯅꯪꯁꯨ ꯂꯩꯒꯗꯕꯅꯤ, ꯑꯗꯨꯒ ꯃꯈꯣꯏꯁꯨ ꯑꯗꯨꯝ ꯊꯝꯅꯤ, ꯈꯪꯉꯕ?" "ꯑꯗꯨꯗꯤ ꯑꯩꯗꯤ ꯃꯈꯣꯏꯒ ꯄꯨꯟꯅ ꯂꯩꯃꯤꯟꯅꯕ ꯉꯝꯃꯣꯏ꯫ ꯇꯥ ꯂꯥꯛꯄ, ꯑꯩꯕꯨ ꯅꯪꯅ ꯂꯧꯒꯦ ꯍꯥꯏꯔꯗꯤ ꯑꯩꯁꯨ ꯇꯣꯉꯥꯟꯅ ꯂꯩꯍꯜꯂꯣ꯫" "ꯐꯔꯦꯅꯦ, ꯑꯗꯨ ꯑꯣꯏꯔꯒꯅ ꯅꯪꯒꯤ ꯌꯨꯝ ꯑꯃ ꯑꯩꯅ ꯀꯣꯛ ꯁꯥꯔꯒ ꯂꯣꯏꯔꯦꯗꯅ꯫ ꯑꯗꯣ ꯅꯪ ꯑꯩꯒꯤ ꯏꯇꯨꯡꯗ ꯀꯔꯝ ꯀꯥꯟꯗ ꯏꯜꯂꯛꯀꯦ ꯍꯥꯏꯅꯣ? ꯑꯗꯣ ꯅꯈꯣꯏ ꯅꯃꯥꯁꯤꯗꯤ ꯄꯨꯔꯛꯀꯅꯨꯍꯦ꯫" "ꯑꯦ, ꯏꯃꯥ ꯄꯨꯔꯛꯇ꯭ꯔꯗꯤ ꯀꯥꯏ ꯊꯅꯝꯃꯣ ꯍꯥꯏꯅꯣ? ꯀꯩꯅꯣ ꯅꯪꯅ ꯉꯥꯡꯉꯤꯗꯨꯕꯣ? ꯑꯩꯈꯣꯏ ꯑꯅꯤꯅ ꯍꯧꯖꯤꯛ ꯐꯥꯎꯕ ꯅꯨꯡꯁꯤꯅꯔꯤꯁꯦ ꯏꯃꯥꯁꯤꯅ ꯁꯤꯟꯕꯒꯤ ꯅꯠꯇ꯭ꯔꯣ?" "ꯑꯣ, ꯑꯗꯨꯅꯅꯦ ꯑꯩꯅ ꯅꯈꯣꯏ ꯅꯃꯥ ꯄꯨꯔꯛꯀꯅꯨ ꯍꯥꯏꯔꯤꯁꯦ꯫ ꯍꯌꯦꯡꯋꯥꯏ ꯅꯪꯅ ꯑꯩꯒꯤ ꯏꯅꯥꯛꯇ ꯂꯩꯔꯀꯥꯟꯗꯁꯨ ꯃꯥꯅ ꯅꯪꯁꯦ ꯑꯇꯣꯞꯄ ꯅꯨꯄꯥ ꯑꯃꯗ ꯑꯃꯨꯛ ꯁꯤꯜꯂꯒ ꯆꯦꯜꯍꯟꯈꯤꯗꯧꯕ ꯃꯥꯟꯕ, ꯏꯕꯦꯝꯃ꯫" ꯃꯈꯣꯏꯅ ꯑꯗꯨꯝꯅ ꯉꯥꯡꯂꯤꯕꯗꯨ ꯁꯣꯔꯣꯛꯇ ꯆꯠꯂꯤꯕ ꯃꯤꯁꯤꯡꯅ ꯇꯥꯔꯗꯨꯅ ꯋꯥꯔꯤ ꯁꯥꯔꯤ꯫ ꯅꯨꯄꯤ ꯑꯃꯅ, "ꯃꯁꯤꯒꯤ ꯃꯃꯥ ꯃꯆꯥ ꯑꯁꯤꯗ ꯅꯨꯄꯥ ꯑꯃꯗ ꯄꯨꯂꯞ ꯍꯦꯛ ꯀꯩꯅꯥ ꯀꯠ, ꯑꯗꯨꯒ ꯐꯔꯗꯕꯅꯤ꯫ ꯌꯦꯡꯅꯤꯡꯗꯕꯅ ꯑꯃꯨꯛꯇ ꯑꯣꯏꯕ꯫ ꯑꯗꯨꯅꯦ, ꯌꯨꯝ ꯑꯁꯤꯗ ꯅꯨꯄꯤ ꯃꯈꯣꯏ ꯑꯅꯤꯗ ꯂꯩꯔꯒ ꯅꯨꯄꯥ ꯑꯃꯃꯨꯛ ꯄꯨꯁꯤꯟꯅꯤ, ꯑꯃꯃꯨꯛ ꯄꯨꯁꯤꯟꯅꯤ꯫ ꯃꯁꯦ ꯈꯨꯜ ꯂꯩꯀꯥꯏ ꯃꯌꯥꯝ ꯆꯪꯂꯒ ꯀꯩꯅꯣꯝꯃ ꯈꯟꯅꯕꯗꯤ ꯌꯥꯔꯕꯅꯤꯀꯣ꯫" "ꯍꯣ, ꯑꯗꯨꯅꯦ, ꯑꯩꯈꯣꯏ ꯈꯨꯜꯒꯤ ꯃꯤꯁꯤꯡꯁꯤꯅ ꯐꯃꯟꯗꯅ ꯃꯈꯣꯏ ꯃꯃꯥ ꯃꯆꯥꯁꯦ ꯁꯨꯝ ꯁꯨꯝ ꯍꯦꯟꯖꯤꯜꯂꯛꯂꯤꯕꯅꯤ꯫ ꯌꯥꯗꯦ ꯍꯥꯏꯕ ꯑꯃ ꯈꯪꯍꯟꯕ ꯐꯔꯕꯅꯤ꯫" "ꯃꯥꯅꯦ, ꯃꯥꯅꯦ, ꯃꯈꯣꯏꯒꯤ ꯃꯑꯣꯡ ꯃꯇꯧꯁꯦ ꯍꯧꯒꯠꯂꯛꯂꯤꯕ ꯏꯆꯥ ꯏꯁꯨꯁꯤꯡꯗꯒ ꯂꯝꯗꯝꯅꯔꯛꯇꯅꯕ ꯋꯥꯔꯛꯀꯗꯕꯅꯤ꯫" "ꯑꯣ, ꯍꯧꯖꯤꯛꯁꯨ ꯂꯩꯍꯧꯔꯤꯕꯅꯤ ꯊꯪꯅꯕ ꯈꯨꯜꯗꯒꯤ ꯃꯇꯨ ꯃꯌꯥꯝ ꯑꯃ ꯂꯣꯟꯕ ꯂꯥꯛꯄ ꯍꯥꯏꯕ꯭ꯔꯥ ꯀꯩꯅꯣꯗꯣ꯫ ꯉꯁꯥꯏꯗꯒꯤꯅꯤ ꯂꯩꯀꯥꯏ ꯄꯥꯜꯂꯤꯒ ꯈꯪꯕ ꯅꯠꯇꯦ, ꯎꯔꯥꯎ ꯊꯔꯥꯎꯗꯅ ꯉꯥꯡꯂꯤꯕ꯫" ꯑꯃꯅ ꯑꯃꯨꯛ, "ꯑꯉꯛꯄ ꯃꯃꯥ ꯃꯆꯥ ꯍꯥꯏꯕꯗꯨꯅꯤ꯫ ꯃꯃꯥꯁꯤꯁꯨ ꯌꯥꯝ ꯅꯣꯛꯅꯤꯡꯗ꯭ꯔꯣ? ꯃꯆꯥꯁꯤꯅ ꯐꯠꯇꯕ ꯊꯕꯛꯁꯦ ꯇꯧꯔꯁꯨ ꯉꯥꯡꯒꯦ ꯆꯩꯒꯦ ꯍꯥꯏꯕꯒꯤ ꯋꯥꯈꯜꯗꯤ ꯏꯈꯟ ꯈꯟꯗꯦ꯫ ꯃꯗꯨꯒꯤ ꯃꯍꯨꯠꯇ ꯃꯥꯅ ꯑꯗꯨꯝ ꯍꯦꯂꯥ ꯌꯥꯗꯦ꯫" ꯑꯃꯅ ꯑꯃꯨꯛ ꯍꯥꯏꯔꯛꯏ, "ꯑꯣ, ꯃꯣꯏꯒꯨꯝꯕꯤ ꯅꯨꯄꯤꯁꯦ ꯑꯩꯗꯤ ꯇꯨꯀꯠꯆꯕꯅ꯫" "ꯏꯃꯥꯒꯤ ꯁꯅꯥꯇꯣꯝꯕꯤ, ꯂꯥꯛꯄꯗꯨꯕꯨ ꯆꯠꯈ꯭ꯔꯕ꯭ꯔꯣ?" "ꯆꯠꯈ꯭ꯔꯦ ꯏꯃꯥ꯫ ꯃꯁꯤ ꯅꯨꯄꯥꯁꯦ ꯄꯨꯔꯥ ꯃꯑꯣꯡ ꯑꯃꯅꯤꯀꯣ꯫ ꯑꯩꯅ ꯍꯥꯏꯗ꯭ꯔꯥ, ꯃꯥꯒꯨꯝꯕ ꯅꯨꯄꯥꯁꯤꯗꯤ ꯊꯦꯝ ꯊꯦꯝꯗꯅ ꯁꯤꯖꯤꯟꯅꯧ ꯍꯥꯏꯗꯅ, ꯂꯣꯏꯅꯕ ꯍꯩꯌꯨ ꯍꯥꯏꯗꯅ꯫ ꯀꯥꯟꯅꯗꯦ꯫ ꯅꯪꯒꯤ ꯇꯨꯅꯥꯟꯕꯗꯣ ꯍꯟꯗꯛ ꯂꯥꯛꯄꯗꯗꯤꯅꯦ, ꯃꯥꯒꯤ ꯃꯇꯨꯡ ꯏꯜꯂꯒ ꯆꯠꯈ꯭ꯔꯣ꯫" "ꯑꯗꯨꯅꯦ ꯏꯃꯥ, ꯑꯩꯅꯁꯨ ꯈꯜꯂꯤꯁꯦ꯫ ꯑꯗꯨꯒꯤ ꯇꯨꯅꯥꯟꯕ ꯍꯥꯏꯕ ꯅꯨꯄꯥꯗꯨꯁꯨ ꯆꯦꯟꯁꯦ ꯍꯥꯏꯕꯗ ꯍꯦꯛꯇ ꯌꯥꯔꯛꯑꯣꯏꯕ꯫ ꯃꯇꯝ ꯋꯥꯠꯂꯤꯒ ꯑꯗꯨ ꯑꯗꯥ ꯎꯔꯩ ꯃꯔꯩ ꯇꯧꯔꯒ ꯑꯗꯨꯝ ꯂꯩꯗꯣꯏꯅꯤ꯫ ꯃꯗꯨꯅꯤ ꯑꯩꯅ ꯅꯉꯣꯟꯗ ꯁꯤꯡꯉꯨ ꯁꯤꯡꯉꯨ, ꯅꯨꯄꯥ ꯐꯥꯕ ꯍꯩꯌꯨ ꯍꯥꯏꯔꯤꯕꯁꯤ꯫" "ꯍꯟꯗꯛ ꯎꯅꯕꯗꯗꯤ ꯁꯣꯏꯗꯅꯕ ꯇꯧꯔꯒꯦ ꯏꯃꯥ꯫ ꯍꯦꯛꯇ ꯌꯥꯗꯦ ꯃꯗꯨꯒꯤ ꯇꯨꯅꯥꯟꯕꯗꯨꯁꯨ꯫ ꯃꯑꯣꯡꯗꯤ ꯃꯥꯟꯗꯅ ꯈꯗꯔ ꯐꯗꯔ ꯌꯥꯝ ꯍꯩꯈ꯭ꯔꯖꯥꯠꯅꯤ꯫" "ꯍꯥ, ꯑꯗꯨ ꯑꯣꯏꯔꯒꯅ ꯃꯥꯁꯨ ꯑꯇꯩ ꯅꯨꯄꯥꯒꯨꯝꯅ ꯀꯗꯔ ꯐꯗꯔ ꯇꯧꯕ ꯑꯣꯏꯔꯖꯥꯠꯂꯅꯦ?" "ꯑꯗꯨꯗꯤ ꯅꯠꯇꯦꯗ ꯏꯃꯥ, ꯐꯕꯕꯨꯗꯤ ꯌꯥꯝꯅ ꯐꯕꯅꯤ꯫ ꯑꯗꯣ ꯍꯌꯦꯡꯋꯥꯏ ꯑꯩꯅ ꯃꯉꯣꯟꯗꯒ ꯂꯩꯔꯗꯤꯅꯦ ꯏꯃꯥ, ꯅꯪꯒꯁꯦ ꯌꯥꯝ ꯅꯨꯡꯉꯥꯏꯗꯣꯏꯖꯥꯠꯅꯤ꯫ ꯑꯩꯅ ꯍꯦꯛ ꯍꯥꯏꯔꯤꯕ ꯃꯈꯩꯅꯦ ꯃꯥꯅ ꯑꯗꯨꯝ ꯌꯥꯔꯤꯁꯦ꯫ ꯍꯣ, ꯑꯗꯨꯒꯤ ꯅꯠꯇ꯭ꯔꯣ ꯏꯃꯥꯅ ꯃꯉꯣꯟꯗ ꯊꯥꯗꯔꯤꯕ ꯁꯦꯜ ꯃꯌꯥꯝꯗꯣ? ꯇꯔꯥꯏ ꯇꯔꯥꯏꯅ ꯍꯦꯛꯇ ꯊꯥꯗꯕ ꯅꯠꯇꯦꯅꯦꯍꯦ꯫ ꯑꯩꯅꯅꯦ ꯃꯒꯨꯟꯗꯣ ꯃꯨꯟꯅ ꯈꯪꯂꯒ ꯊꯥꯗꯔꯤꯕꯅꯤ꯫ ꯑꯗꯣ ꯏꯃꯥ, ꯅꯪꯁꯨ ꯍꯧꯖꯤꯛꯇꯤ ꯍꯅꯨꯔꯦ, ꯑꯗꯨꯅ ꯋꯥꯈꯜ ꯈꯔ ꯇꯥꯔꯣ꯫ ꯑꯩꯅ ꯌꯨꯝ ꯄꯥꯜꯂꯕ ꯃꯇꯨꯡꯗꯗꯤ ꯑꯩꯈꯣꯏ ꯑꯅꯤ ꯋꯥꯈꯜ ꯐꯖꯅ ꯇꯥꯅ ꯂꯩꯔꯁꯤꯀꯣ꯫" "ꯑꯩꯁꯨ ꯇꯥꯔꯒꯦꯅ ꯈꯜꯂꯤꯕꯅꯤꯅꯦꯍꯦ, ꯃꯗꯨꯗ ꯍꯦꯛꯇ ꯌꯥꯗꯕ꯫ ꯑꯗꯣ ꯏꯆꯥꯅ ꯍꯦꯛ ꯌꯨꯝ ꯄꯥꯟꯕꯗꯒꯤꯗꯤ ꯁꯣꯏꯗꯅ ꯇꯥꯔꯅꯤꯗ꯫" ꯅꯣꯡꯃꯁꯨ ꯊꯥꯕꯂꯩꯅ ꯀꯩꯊꯦꯜ ꯊꯣꯛꯂꯛꯄꯗ ꯃꯥꯒꯤ ꯅꯨꯄꯥ ꯇꯨꯅꯥꯟꯕ ꯅꯨꯄꯤ ꯎꯅꯕ ꯊꯦꯡꯅꯔꯛꯑꯦ ꯍꯥꯏꯗꯨꯅ ꯃꯈꯣꯏ ꯈꯨꯜꯒꯤ ꯑꯍꯜ ꯑꯃꯅ ꯇꯝꯂꯛꯂꯝꯃꯤ꯫ ꯊꯥꯕꯂꯩꯅ, "ꯑꯁꯨꯛ ꯐꯠꯇꯕ ꯅꯨꯄꯥꯁꯤꯕꯨ ꯀꯔꯤ ꯅꯨꯄꯥꯅꯣꯕ? ꯊꯣꯡꯒꯥꯜ ꯊꯣꯛꯄ ꯉꯝꯗ꯭ꯔꯦ꯫ ꯃꯥꯒꯤ ꯃꯊꯣꯡ ꯆꯥꯗꯕ ꯄꯥꯎ ꯃꯌꯥꯝ ꯑꯁꯤꯅ ꯑꯃꯨꯛꯇꯣꯏꯕ꯫" ꯇꯨꯅꯥꯟꯕꯅ, "ꯅꯨꯄꯤ, ꯇꯥꯕ꯭ꯔꯣ? ꯑꯩꯅ ꯉꯔꯥꯡ ꯅꯪꯉꯣꯟꯗ ꯁꯨ ꯍꯥꯏꯕ ꯐꯨꯔꯤꯠꯇꯨꯕꯨ ꯅꯪꯕꯨ ꯁꯨꯗ꯭ꯔꯕ꯭ꯔꯅꯦꯍꯦ?" "ꯁꯨꯗꯦ, ꯁꯨꯗꯦ꯫ ꯀꯔꯤꯒꯤ ꯑꯩꯗꯤ ꯅꯪꯒꯤ ꯐꯤ ꯁꯨꯗꯣꯏꯕ? ꯍꯥ? ꯀꯩꯗꯧꯕꯩ ꯁꯨꯗꯣꯏꯅꯣꯕ? ꯅꯪꯅ ꯅꯨꯄꯤ ꯎꯅꯕ ꯆꯠꯄꯗ ꯂꯤꯠꯅꯅꯕ ꯐꯨꯔꯤꯠꯄꯨ ꯑꯩꯅ ꯁꯨꯒꯗ꯭ꯔꯣ ꯍꯥ?" "ꯑꯦ, ꯀꯔꯤꯅꯣꯅꯦ ꯃꯁꯤ ꯅꯨꯄꯤꯁꯤꯕꯣ? ꯖꯥꯇꯥ ꯑꯃ ꯇꯧꯏꯅꯦꯍꯦ꯫ ꯍꯩ ꯅꯨꯄꯤ, ꯅꯪꯕꯨ ꯅꯀꯣꯛꯇꯣ ꯆꯥꯛꯑꯕꯅꯦ?" "ꯀꯔꯤꯒꯤ ꯆꯥꯛꯄ? ꯍꯥ? ꯑꯩꯅ ꯀꯔꯤꯒꯤ ꯀꯣꯛ ꯆꯥꯛꯇꯣꯔꯤꯒꯦ? ꯅꯪꯅ ꯅꯔꯝ ꯆꯠꯂꯨꯗꯕ ꯑꯁꯦꯡꯕ ꯍꯥꯏꯕꯒꯤ ꯑꯩꯁꯦ ꯀꯣꯛ ꯆꯥꯛꯑꯦ ꯈꯜꯂꯤ ꯅꯠꯇ꯭ꯔꯣ?" ꯃꯁꯤꯒꯤ ꯅꯨꯄꯤꯁꯤ ꯃꯁꯤ ꯄꯥꯛ ꯍꯦꯛ ꯊꯥꯖꯤꯜꯂꯛꯀꯅꯤ ꯃꯁꯤ꯫ "ꯊꯥꯎ, ꯊꯥꯎ꯫ ꯁꯦ, ꯊꯥꯔꯣꯕ꯫ ꯑꯩꯉꯣꯟꯗꯒ ꯈꯨꯠ ꯍꯦꯛ ꯊꯥꯔꯛꯑꯕ, ꯅꯈꯨꯠꯀꯗꯣ ꯂꯣꯏ ꯊꯨꯗꯦꯛꯀꯗꯕꯅꯤ ꯌꯦꯡꯉꯨ ꯅꯪ꯫ ꯅꯪ ꯃꯉꯥꯏꯔꯦꯅꯦ ꯌꯥꯝ ꯐꯥꯎꯔꯤꯁꯦ ꯍꯥ? ꯅꯕꯨꯡ ꯅꯧꯄꯥ ꯈꯔ ꯂꯩꯔꯦ ꯍꯥꯏꯗꯅ꯫ ꯑꯩꯅ ꯂꯥꯜꯂꯒ ꯅꯪꯅ ꯐꯨꯕꯗ ꯏꯕꯨꯡ ꯏꯄ꯭ꯋꯥꯁꯤꯡ ꯑꯗꯨꯅ ꯑꯩꯒꯤ ꯃꯤꯆꯪ ꯆꯪꯂꯒ ꯅꯪꯉꯣꯟꯗ ꯐꯨꯈꯤꯗ꯭ꯔꯣ? ꯅꯪꯒꯤ ꯅꯔꯝꯆꯠ ꯑꯗꯨꯅ ꯅꯔꯥ ꯂꯩꯕꯒꯤ ꯅꯠꯇ꯭ꯔꯣ? ꯅꯪꯁꯦ ꯅꯆꯤꯟ ꯈꯨꯝꯃꯟꯕꯗꯨꯗꯅꯦ ꯑꯩꯅ ꯅꯪ ꯄꯥꯝꯗ꯭ꯔꯦ ꯍꯥꯏꯗꯨꯅ ꯑꯇꯣꯞꯄ ꯅꯨꯄꯤ ꯀꯣꯏꯔꯤꯕꯁꯦ꯫ ꯍꯥ ꯍꯥꯌꯣ, ꯅꯣꯛꯇꯨꯝ ꯅꯣꯛꯆꯅꯤꯡꯉꯤ꯫ ꯅꯇꯨ ꯊꯤꯔꯗꯤ, ꯅꯆꯥ ꯄꯣꯛꯑꯗꯤ, ꯅꯇꯨ ꯅꯆꯥ ꯊꯥꯛꯀꯅꯤ ꯈꯪꯉꯨ꯫ ꯑꯗꯨ ꯈꯪꯗꯕ ꯅꯨꯄꯤꯅ ꯁꯨꯔꯒ ꯐꯝꯖꯥ ꯆꯥꯔꯒ ꯂꯩꯕ ꯅꯨꯄꯥ ꯅꯪꯗꯤꯅꯦ, ꯑꯗꯨꯝ ꯉꯥꯡꯕ ꯇꯥꯕ꯫ ꯑꯁ, ꯇꯥꯅꯤꯡꯗ꯭ꯔꯦ ꯌꯥꯔꯦ꯫ ꯅꯁꯛꯅ ꯃꯔꯣꯜ ꯑꯃ ꯊꯤꯕꯅꯦ, ꯉꯥꯡꯅ ꯃꯔꯣꯜ ꯑꯃ ꯉꯥꯡꯕꯅꯦ꯫ ꯇꯥꯅꯤꯡꯗꯕꯅ ꯁꯤꯗꯣꯔꯦ ꯑꯩ꯫ ꯑꯦ, ꯑꯦ, ꯆꯠꯈ꯭ꯔꯦꯅꯦ꯫ ꯅꯨꯄꯥ, ꯅꯪ ꯍꯟꯖꯜꯂꯛꯀꯅꯨꯀꯣ꯫ ꯌꯨꯝꯁꯤꯗ ꯁꯨꯡꯍꯟ ꯍꯟꯖꯜꯂꯛꯀꯅꯨ ꯍꯥꯏꯔꯤꯁꯤꯅꯦ ꯑꯩꯅ꯫ ꯇꯨꯅꯥꯟꯕꯗꯨ ꯁꯅꯥꯊꯣꯏꯒꯤ ꯃꯌꯨꯝꯗ ꯁꯅꯥꯊꯣꯏꯕꯨ ꯎꯅꯕ ꯂꯥꯛꯂꯝꯃꯤ꯫ ꯃꯥꯅ ꯌꯧꯁꯤꯜꯂꯛꯄꯗ ꯂꯥꯛꯄꯁꯨ ꯁꯥꯎꯅ ꯁꯅꯥꯊꯣꯏꯕꯨ ꯉꯥꯡꯗꯨꯅ ꯂꯩꯔꯝꯃꯤ꯫ ꯍꯦ ꯅꯨꯄꯤ, ꯅꯪꯅ ꯄꯨꯡꯁꯥꯟꯗ ꯁꯥꯟꯅꯕ ꯌꯥꯕ ꯅꯨꯄꯥꯔꯣ ꯑꯩꯁꯦ, ꯍꯥ? ꯇꯥ ꯂꯥꯛꯄ, ꯅꯪꯁꯤꯅ ꯁꯥꯎꯒꯟꯈꯤꯕꯁꯤꯅ꯫ ꯑꯩꯁꯨ ꯑꯉꯥꯡ ꯑꯣꯏꯔꯤ, ꯃꯇꯝ ꯈꯤꯇꯪꯗꯤ ꯂꯩꯖꯈꯤꯒꯦ ꯍꯥꯏꯕ꯫ ꯀꯩꯗꯧꯔꯒꯦꯕ ꯁꯤꯕꯨ? ꯅꯪꯒꯤ ꯑꯗꯨꯒꯤ ꯅꯇꯥꯗꯨꯗꯅꯤ ꯑꯩꯅ ꯇꯧꯔꯛꯀꯅꯨ ꯍꯥꯏꯁꯦ, ꯈꯪꯉꯕ? ꯅꯪ ꯉꯁꯤꯃꯛ ꯑꯩꯒꯤ ꯏꯇꯨꯡ ꯏꯟꯅꯗꯨꯅ ꯆꯠꯇꯕ ꯁꯨꯛꯌꯥ ꯌꯥꯔꯣꯏ꯫" "ꯇꯥ ꯂꯥꯛꯄ, ꯅꯁꯛ ꯏꯐ ꯍꯦꯛ ꯐꯖꯈꯩ ꯁꯥꯎꯕꯗꯣ ꯌꯥꯝ ꯄꯛꯆꯗꯦꯀꯣ꯫ ꯁꯥꯎꯅꯨꯕꯁꯦ꯫ ꯑꯩꯅ ꯅꯪꯒꯤ ꯅꯅꯥꯛꯇ ꯂꯥꯛꯇꯅ ꯀꯅꯥꯒꯤ ꯃꯅꯥꯛꯇ ꯂꯩꯔꯨꯗꯣꯏꯅꯣ? ꯑꯩꯁꯦ ꯅꯪꯒꯤ ꯑꯗꯨꯝ ꯑꯣꯏꯔ ꯂꯩꯔꯕꯅꯦꯕ꯫ ꯅꯪꯒꯤ ꯑꯗꯨꯒꯤ ꯅꯇꯥꯗꯣ ꯑꯩꯉꯣꯟꯗꯒꯤ ꯆꯨꯞꯄ ꯌꯥꯕ ꯁꯦꯜ ꯆꯨꯞꯈ꯭ꯔꯕꯅꯤ꯫ ꯑꯩ ꯉꯁꯤꯗꯤꯅꯦ, ꯅꯪꯒꯤ ꯅꯇꯥꯗꯣ ꯑꯗꯨꯗꯅꯦ ꯑꯃꯨꯛ ꯍꯟꯅ ꯄꯪꯊꯔꯔꯣꯏ ꯍꯥꯏꯔꯤꯁꯤꯅꯤ꯫" ꯅꯨꯡꯁꯤꯗꯕꯅ ꯈꯥꯔꯦ ꯑꯣꯏꯕ꯫ ꯑꯩꯗꯤ ꯀꯃꯥꯏꯅ ꯇꯧꯗꯣꯏꯕ? ꯇꯥꯟꯖꯥꯁꯤꯗ ꯇꯥ ꯇꯨꯅꯥꯟꯕꯁꯦ ꯑꯃꯨꯛ ꯂꯥꯛꯑꯦꯅꯦ꯫ ꯑꯁ, ꯁꯅꯥꯇꯣꯝꯕꯤ, ꯅꯪ ꯉꯁꯤꯗꯤ ꯅꯨꯡꯉꯥꯏꯗꯧꯔꯤꯗꯅ꯫ ꯂꯥꯛꯄꯅ, "ꯑꯦ, ꯀꯅꯥꯅꯣ ꯊꯣꯡꯒꯥꯟꯗ ꯆꯪꯉꯛꯏ ꯅꯨꯄꯥꯁꯤꯅ?" ꯇꯨꯅꯥꯟꯕꯅꯁꯨ, "ꯁꯅꯥꯇꯣꯝꯕꯤ, ꯀꯅꯥꯅꯣ ꯃꯥꯗꯤ? ꯏꯃꯥ ꯍꯣꯏ ꯀꯥꯏꯗ ꯆꯠꯈ꯭ꯔꯦ? ꯅꯇꯣꯝꯇ ꯂꯩꯕꯁꯤꯗ ꯃꯤ ꯑꯇꯣꯞꯄ ꯆꯪꯍꯟꯒꯅꯨ ꯌꯥꯗ꯭ꯔꯣ? ꯑꯦ, ꯑꯦ, ꯍꯦ ꯅꯨꯄꯥ, ꯅꯪ ꯀꯅꯥꯅꯣ? ꯍꯥ? ꯅꯪꯅ ꯁ꯭ꯋꯥꯏꯗ ꯑꯍꯩ ꯑꯄꯥ ꯁꯥꯏꯁꯤ ꯀꯩꯒꯤꯅꯣ? ꯍꯥ? ꯑꯩꯁꯦ ꯃꯇꯝ ꯈꯤꯇꯪ ꯉꯥꯏꯔꯕꯅꯤ ꯌꯨꯝꯁꯤꯒꯤ ꯌꯨꯝꯕꯨ ꯑꯣꯏꯒꯗꯕ꯫ ꯑꯩꯕꯨꯁꯨ ꯃꯁꯛ ꯈꯪꯖꯤꯜꯂꯨ꯫ ꯑꯩꯁꯦ ꯁꯅꯥꯇꯣꯝꯕꯤꯒꯤ ꯅꯨꯄꯥꯅꯤ꯫" ꯂꯥꯛꯄꯅ, "ꯁꯅꯥꯇꯣꯝꯕꯤ, ꯃꯥ ꯍꯥꯏꯁꯦ ꯀꯩꯅꯣ? ꯍꯥ? ꯌꯥꯝ ꯊꯨꯅ ꯍꯥꯏꯔꯛꯑꯣ꯫ ꯑꯩ ꯀꯅꯥꯅꯣ ꯍꯥꯏꯕꯁꯦ ꯃꯁꯛ ꯇꯥꯛꯑꯣ꯫ ꯅꯨꯄꯥꯁꯤꯗ ꯇꯥꯛꯑꯣ꯫ ꯅꯠꯇ꯭ꯔꯕꯗꯤꯅꯦ, ꯅꯪ ꯉꯁꯤ ꯁꯣꯏꯗꯅ ꯁꯤꯔꯅꯤ꯫" ꯇꯨꯅꯥꯟꯕꯅ, "ꯑꯩꯕꯨ ꯆꯦꯜꯍꯧꯕꯅ ꯐꯗꯣꯏꯔꯥ ꯇꯧꯔꯤꯁꯤꯕꯣ? ꯃꯁꯤ ꯅꯨꯄꯥꯁꯤꯕꯨ ꯁꯅꯥꯇꯣꯝꯕꯤꯅ ꯃꯔꯤꯔꯛ ꯆꯦꯜꯂꯨꯏ ꯍꯥꯏꯕꯗꯨꯕꯨ ꯑꯗꯨꯗ ꯌꯥꯎꯕ ꯖꯥꯠꯂꯥ? ꯃꯥꯏ ꯅꯨꯄꯥ ꯑꯣꯏ ꯖꯥꯠꯂꯥ? ꯅꯨꯄꯥꯅꯕꯨ꯫" "ꯌꯥꯔꯦꯕ ꯇꯥ ꯂꯥꯛꯄ, ꯉꯁꯤꯒꯤꯗꯤ ꯍꯟꯕꯤꯔꯣ, ꯍꯌꯦꯡ ꯑꯃꯨꯛ ꯊꯦꯡꯅꯔꯁꯦꯕ꯫" ꯇꯨꯅꯥꯟꯕꯅ, "ꯂꯦꯡꯉꯣꯅꯦ ꯏꯕꯨꯡꯉꯣ, ꯅꯨꯄꯤꯅ ꯇꯥꯜꯂꯦ, ꯍꯌꯦꯡ ꯑꯃꯨꯛ ꯎꯅꯔꯣꯀꯣ, ꯉꯁꯤꯒꯤꯗꯤ ꯑꯩꯒ ꯑꯝꯇ ꯎꯅꯍꯧꯈꯤꯒꯦ꯫" "ꯀꯔꯤ? ꯅꯪꯅ ꯑꯩꯉꯣꯟꯗ ꯑꯗꯨꯃꯥꯏꯅ ꯍꯦꯛꯇ ꯍꯥꯏꯕ ꯌꯥꯕ꯭ꯔꯣ?" ꯑꯁꯤ ꯍꯥꯏꯗꯨꯅ ꯂꯥꯛꯄꯅ ꯇꯨꯅꯥꯟꯕꯒꯤ ꯅꯈꯥꯡꯗ ꯀꯤꯟꯅ ꯊꯤꯟꯖꯤꯜꯂꯛꯂꯝꯃꯤ꯫ ꯇꯨꯅꯥꯟꯕ ꯅꯥꯍꯤ ꯇꯥꯔꯝꯃꯤ꯫ "ꯑꯌꯣ, ꯑꯗꯨꯗꯤ ꯑꯩꯅ ꯑꯃꯨꯛ ꯅꯪꯒꯤ ꯅꯃꯥꯏꯗ ꯊꯤꯟꯕ ꯇꯥꯔꯦꯗꯅ꯫ ꯅꯨꯡꯉꯥꯏꯕ꯭ꯔꯥ ꯌꯦꯡꯉꯨ ꯅꯪꯁꯨ꯫ ꯑꯁ, ꯁꯣꯏꯗꯅ ꯁꯤꯟꯅꯕ ꯇꯥꯔꯦꯅꯦ꯫ ꯇꯥ ꯂꯥꯛꯄ, ꯇꯥ ꯇꯨꯅꯥꯟꯕ, ꯊꯥꯗꯣꯛꯅꯧ ꯍꯥꯏꯕ, ꯊꯥꯗꯣꯛꯑꯣ ꯍꯥꯏꯕꯅꯦ꯫ ꯑꯗꯨꯃꯥꯏꯅ ꯇꯧꯅꯅꯣꯕꯁꯦ, ꯊꯥꯗꯣꯛꯑꯣ ꯍꯥꯏꯔꯒ꯫ ꯁꯅꯥꯇꯣꯝꯕꯤ, ꯑꯩ ꯈꯨꯠꯁꯦ ꯊꯥꯗꯣꯛ꯫ ꯑꯩ ꯃꯤ ꯍꯥꯠꯀꯦ꯫ ꯀꯩꯒꯤꯅꯣ ꯅꯪꯅ ꯑꯩ ꯐꯥꯏꯁꯦ? ꯃꯁꯤ ꯃꯤ ꯌꯥꯝ ꯎꯁꯤꯠꯇꯦ꯫ ꯁꯅꯥꯇꯣꯝꯕꯤꯅ ꯐꯥꯔꯤꯉꯩꯁꯤꯗ ꯏꯔꯣꯏ ꯃꯐꯥꯏꯒꯟ ꯃꯥꯟꯕꯁꯤꯗ ꯌꯥꯅ ꯆꯤꯛꯀꯦ ꯈꯪꯕ꯭ꯔꯥ ꯅꯪ? ꯁꯅꯥꯇꯣꯝꯕꯤ, ꯅꯪ ꯑꯣꯏꯅ ꯐꯨꯔꯣꯔꯥ? ꯊꯥꯗꯣꯛ ꯍꯥꯏꯕꯅꯦ!" ꯑꯁꯤ ꯍꯥꯏꯗꯨꯅ ꯂꯥꯛꯄꯅ ꯇꯨꯅꯥꯟꯕꯕꯨ ꯌꯥꯝꯅ ꯊꯤꯅ ꯐꯨꯗꯔꯛꯂꯝꯃꯤ꯫ ꯇꯥꯟꯖꯥ ꯑꯗꯨꯗ ꯊꯕꯥꯁꯨ ꯍꯜꯂꯛꯄ ꯃꯄꯥ ꯊꯣꯛꯂꯝꯃꯤ꯫ ꯊꯣꯡꯒꯥꯜꯗꯒꯤ ꯎꯔꯦ ꯅꯨꯄꯥ ꯑꯅꯤꯅ ꯁꯨꯃꯥꯡꯗ ꯐꯨꯅꯔꯤꯕꯗꯨ꯫ "ꯀꯅꯥ ꯀꯅꯥꯅꯣꯅꯦ ꯑꯥꯗ ꯇꯧꯔꯤꯁꯤꯅ? ꯏꯔꯣꯏꯅ ꯍꯥꯃꯦꯡꯗ ꯅꯟꯕꯗꯧꯅ ꯆꯥꯎꯈ꯭ꯔꯕ ꯃꯥꯅ ꯅꯝꯁꯤꯜꯂꯒ ꯐꯨꯔꯤꯕꯁꯤꯅ꯫ ꯍꯥꯏꯃ, ꯇꯨꯅꯥꯟꯕꯅꯤꯅꯦꯍꯦ! ꯍꯥꯏꯃ, ꯍꯥꯏꯃ, ꯀꯔꯤꯅꯣ ꯇꯧꯔꯤꯁꯤꯕꯣ? ꯍꯥꯏꯃ, ꯑꯃ ꯏꯔꯣꯏ ꯃꯥꯟꯕ ꯑꯁꯤꯅ ꯂꯥꯛꯄꯅꯤꯅꯦꯍꯦ! ꯍꯩ, ꯑꯩ ꯆꯪꯉꯔꯣꯏ, ꯂꯣꯠꯂꯨꯕꯅ ꯐꯔꯅꯤ꯫ ꯂꯥꯛꯄ ꯍꯥꯏꯕ ꯅꯨꯄꯥꯁꯦ ꯍꯤꯡꯆꯥꯕꯒ ꯆꯞ ꯍꯦꯛ ꯃꯥꯟꯅꯕꯅꯤ꯫ ꯑꯩꯈꯣꯏ ꯃꯥꯅꯤꯅꯦ, ꯆꯦꯟꯈ꯭ꯔꯦ꯫ ꯀꯌꯥꯗ ꯃꯕꯨꯛ ꯐꯠꯇ꯭ꯔꯤꯕ ꯅꯨꯄꯤꯅꯣ ꯌꯦꯡꯉꯨꯅꯦ꯫ ꯀꯥꯟꯅꯗꯦ, ꯑꯩꯁꯨ ꯏꯃꯥꯒꯤ ꯃꯇꯨꯡ ꯏꯜꯂꯒ ꯍꯦꯛꯇ ꯆꯦꯜꯍꯧꯔꯒꯦ꯫" ꯃꯈꯣꯏ ꯑꯅꯤꯅ ꯐꯨꯅꯕ ꯂꯣꯏꯔꯒ ꯍꯧꯒꯠꯂꯛꯄꯗ ꯁꯅꯥꯇꯣꯝꯕꯤꯁꯨ ꯂꯩꯔꯝꯗ꯭ꯔꯦ꯫ ꯂꯥꯛꯄꯅ, "ꯑꯦ, ꯁꯅꯥꯇꯣꯝꯕꯤ! ꯁꯅꯥꯇꯣꯝꯕꯤ! ꯀꯗꯥꯏꯗ ꯑꯃꯨꯛ ꯆꯠꯈ꯭ꯔꯖꯥꯠꯅꯣ? ꯈꯪꯅꯤꯗꯅ ꯅꯪ, ꯂꯩꯗ ꯂꯩꯔꯝꯃꯨ꯫" ꯇꯨꯅꯥꯟꯕꯅ, "ꯑꯗꯨꯛ ꯊꯤꯅ ꯃꯃꯥꯡ ꯑꯁꯤꯗ ꯅꯟꯁꯤꯜꯂꯒ ꯐꯨꯕꯁꯤꯕꯨ ꯁꯨꯛꯈꯥꯝ ꯍꯦꯛ ꯈꯥꯝꯗꯦꯕ꯫ ꯉꯝꯃꯦꯕ꯫ ꯑꯩꯒꯤ ꯅꯨꯄꯤꯒꯤ ꯃꯃꯥꯡꯗ ꯐꯨꯕ ꯑꯣꯏꯔꯝꯂꯕꯗꯤ ꯑꯩꯒꯤ ꯅꯨꯄꯤꯅ ꯁꯣꯏꯗꯅ ꯈꯥꯝꯂꯝꯒꯅꯤꯀꯣ꯫ ꯑꯩ ꯑꯃꯨꯛ ꯍꯟꯅ ꯄꯥꯈꯪ ꯁꯥꯔꯣꯏ꯫ ꯑꯩ ꯏꯆꯥ ꯃꯔꯤ ꯂꯩꯔꯕ ꯃꯄꯥ ꯑꯃꯅꯤ꯫" ꯑꯁꯨꯝ ꯈꯟꯗꯨꯅ ꯂꯥꯛꯄꯗ, ꯊꯤꯅ ꯁꯣꯛꯂꯒ ꯂꯥꯛꯄ ꯎꯕꯗ ꯃꯥꯒꯤ ꯅꯨꯄꯤ ꯑꯃꯗꯤ ꯃꯃꯥ, ꯃꯆꯥꯁꯤꯡ ꯃꯈꯣꯏ ꯄꯨꯟꯅ ꯅꯤꯡꯊꯤꯅ ꯁꯦꯕꯥ ꯇꯧꯕꯤꯔꯝꯃꯤ꯫ ꯅꯨꯃꯤꯠ ꯈꯔꯅꯤꯒꯤ ꯃꯇꯨꯡꯗ ꯇꯨꯅꯥꯟꯕꯁꯨ ꯐꯔꯛꯂꯦ꯫ ꯃꯗꯨꯗꯒꯤ ꯃꯍꯥꯛ ꯋꯥꯈꯜ ꯇꯥꯔꯛꯇꯨꯅ ꯄꯥꯈꯪ ꯑꯃꯨꯛ ꯍꯟꯅ ꯁꯥꯈꯤꯗ꯭ꯔꯦ꯫ ꯊꯕꯛ ꯀꯟꯅ ꯁꯨ ꯅꯣꯝꯗꯨꯅ ꯃꯥꯒꯤ ꯅꯨꯄꯤꯒꯤ ꯃꯇꯦꯡ ꯄꯥꯡꯗꯨꯅ ꯅꯨꯡꯉꯥꯏꯅ ꯂꯩꯈꯤꯔꯝꯃꯤ꯫